ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯃꯤꯔꯥ ꯊꯣꯛꯆꯣꯝꯅ ꯏꯀꯣꯛ ꯅꯣꯟꯅ ꯈꯨꯔꯨꯝꯖꯔꯤ꯫ ꯃꯌꯥꯝꯒꯤꯗꯃꯛ ꯉꯁꯤꯁꯨ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯦ꯫ ꯋꯥꯔꯤ ꯑꯁꯤꯕꯨ ꯏꯕꯤꯔꯛꯄꯤꯅ ꯃꯦꯅꯀꯥ ꯈꯨꯟꯗ꯭ꯔꯥꯛꯄꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ꯫ ꯃꯌꯥꯝ ꯄꯨꯟꯅ ꯇꯥꯃꯤꯟꯅꯔꯁꯤ꯫ ꯇꯥꯏꯕꯪꯄꯥꯟ ꯑꯁꯤꯗ ꯂꯩꯔꯤꯕ ꯃꯤꯑꯣꯏꯕ ꯈꯨꯗꯤꯡꯃꯛ ꯃꯁꯥ ꯃꯁꯥꯒꯤ ꯄꯨꯛꯅꯤꯡꯗ ꯐꯥꯎꯔꯛꯄ ꯏꯍꯨꯜ ꯑꯃꯃꯝ ꯂꯩꯔꯛꯂꯤꯕꯅꯤ꯫ ꯃꯤꯅꯨꯡꯁꯤ ꯈꯪꯗꯕ ꯃꯤꯑꯣꯏꯕꯁꯤꯡꯒ ꯁꯥꯒ ꯄ꯭ꯔꯃꯥꯟ ꯇꯧꯕꯗ ꯊꯣꯏꯗꯣꯛꯅ ꯑꯀꯥꯏꯕ ꯂꯩꯔꯝꯂꯣꯏ ꯍꯥꯏꯅ ꯈꯜꯂꯤ꯫ ꯃꯤꯅꯨꯡꯁꯤꯅ ꯑꯋꯥꯕ ꯃꯤꯑꯣꯏ ꯀꯌꯥꯕꯨ ꯃꯇꯦꯡ ꯄꯥꯡꯕꯤꯔꯤꯕꯅꯤ꯫ ꯃꯦꯔꯥ ꯊꯥꯒꯤ ꯊꯦꯡꯂꯕ ꯃꯤꯆꯤꯛ ꯃꯤꯔꯥꯎꯈꯣꯜ ꯇꯥꯗ꯭ꯔꯕ ꯃꯇꯝꯅꯤ꯫ ꯊꯥꯕꯜꯅ ꯅꯣꯡꯗꯣꯜ ꯊꯛꯇ ꯃꯀꯥ ꯂꯥꯝꯅ ꯃꯍꯥꯛꯀꯤ ꯅꯤꯡꯊꯤꯖꯕꯕꯨ ꯊꯦꯡꯅ ꯇꯨꯝꯂꯤꯕ ꯃꯤꯑꯣꯏꯕꯈꯛꯅ ꯌꯦꯡꯁꯅꯨ ꯍꯥꯏꯕꯒꯤ ꯃꯇꯥꯒꯨꯝ ꯊꯣꯛꯂꯤ꯫ ꯈꯥꯕ, ꯊꯦꯡꯂꯕ ꯃꯇꯝ ꯑꯗꯨꯗ ꯇꯨꯝꯕ ꯌꯥꯗ꯭ꯔꯗꯨꯅ ꯃꯍꯥꯛ ꯊꯥꯖꯒꯤ ꯐꯖꯔꯕ ꯃꯁꯛꯄꯨ ꯃꯥꯡꯒꯣꯜꯗ ꯐꯝꯂꯒ ꯍꯧꯈ꯭ꯔ ꯍꯧꯈ꯭ꯔꯕ ꯋꯥꯔꯤ ꯀꯌꯥ ꯅꯤꯡꯁꯤꯡꯖꯔꯝꯃꯤ꯫ ꯈꯥꯕꯅ, "ꯏꯆꯜ, ꯅꯪꯁꯦ ꯌꯥꯝꯅ ꯅꯨꯡꯁꯤ꯫ ꯑꯩꯅ ꯅꯍꯥꯛꯄꯨ ꯑꯁꯨꯛ ꯌꯥꯝꯅ ꯅꯨꯡꯁꯤꯔꯤꯁꯦ ꯀꯩꯒꯤꯅꯣ?" ꯇꯈꯦꯜꯂꯩꯅ, "ꯀꯔꯤ ꯌꯥꯋꯥꯅꯣ ꯇꯥꯛꯄꯤꯔꯤꯕꯗꯨꯕꯣ? ꯑꯩꯍꯥꯛꯄꯨ ꯈꯔ ꯄꯪꯉꯤ ꯍꯥꯏꯗꯨꯅ ꯅꯨꯡꯁꯤ ꯂꯥꯡ ꯊꯥꯛꯄꯤꯒꯦ ꯈꯜꯂꯕ꯭ꯔꯣ?" "ꯅꯨꯡꯁꯤ ꯂꯥꯡ ꯊꯥꯛꯀꯦꯅ ꯇꯧꯕ ꯅꯠꯆꯗꯦ꯫ ꯑꯩꯗꯤ ꯑꯁꯦꯡꯕ ꯍꯥꯏꯖꯕꯅꯤ꯫" "ꯀꯔꯤꯒꯤ ꯑꯩꯕꯨ ꯅꯨꯡꯁꯤꯕꯤꯔꯤꯕꯅꯣ? ꯑꯩꯗꯤ ꯅꯍꯥꯛꯀ ꯌꯦꯡꯅꯕꯗ ꯌꯥꯝꯅ ꯃꯇꯤꯛ ꯆꯥꯗꯦ꯫ ꯅꯍꯥꯛꯇꯤ ꯏꯅꯥꯛ ꯀꯩꯔꯥꯛ ꯈꯨꯟꯕ ꯃꯆꯥꯅꯤ, ꯑꯗꯨꯒ ꯅꯁꯛꯁꯨ ꯑꯩꯒ ꯌꯦꯡꯅꯕꯗ ꯅꯍꯥꯛꯅ ꯌꯥꯝꯅ ꯍꯦꯜꯂꯤ꯫" "ꯅꯨꯡꯁꯤꯕꯕꯨ ꯃꯔꯜ ꯃꯊꯨꯝꯗ ꯌꯦꯡꯕ꯭ꯔꯣ? ꯃꯁꯛꯇ ꯌꯦꯡꯕ꯭ꯔꯣ? ꯑꯩꯗꯤ ꯅꯨꯡꯁꯤꯕꯁꯦ ꯊꯃꯣꯏꯗ ꯌꯦꯡꯉꯤ꯫ ꯅꯍꯥꯛꯀꯤ ꯆꯝꯖꯔꯕꯤ ꯅꯋꯣꯡ ꯅꯇꯧ, ꯏꯪꯅ ꯍꯥꯏꯔꯛꯄ ꯅꯍꯥꯛꯀꯤ ꯈꯣꯟꯖꯦꯜ, ꯃꯗꯨꯇꯅ ꯑꯩꯕꯨ ꯄꯨꯝꯁꯨꯝ ꯁꯨꯝꯕꯤꯈ꯭ꯔꯦ ꯏꯆꯟ꯫" "ꯇꯥ ꯈꯥꯕ, ꯑꯗꯣ ꯑꯩꯗꯤ ꯏꯕꯥꯅꯤ ꯊꯨꯡꯅꯗꯧꯕ ꯃꯥꯟꯗꯦ꯫ ꯂꯥꯏꯔꯕꯤ ꯑꯩꯕꯨ ꯅꯈꯣꯏ ꯏꯃꯨꯡꯒꯤ ꯃꯤꯅ ꯃꯃꯧ ꯑꯣꯏꯅꯤꯡꯂꯣꯏꯌꯦ꯫" "ꯑꯗꯨꯝꯅ ꯈꯟꯒꯅꯨ ꯏꯆꯟ, ꯑꯩ ꯂꯩꯔꯤꯕꯁꯤꯗꯤ꯫ ꯑꯩ ꯅꯪꯒꯤꯗꯃꯛ ꯂꯦꯞꯀꯅꯤꯌꯦ꯫" ꯑꯁꯨꯝꯅ ꯃꯕꯥꯅꯤ ꯋꯥꯔꯤ ꯁꯥꯟꯅꯈꯤꯕꯁꯤꯡ ꯑꯗꯨ ꯅꯤꯡꯁꯤꯡ ꯅꯤꯡꯁꯤꯡ ꯈꯥꯕꯒꯤ ꯃꯤꯠꯂꯨꯗꯒꯤ ꯄꯤꯔꯥꯡ ꯑꯇꯠꯄ ꯂꯩꯇꯅ ꯇꯥꯔꯛꯂꯝꯃꯤ꯫ ꯃꯍꯥꯛꯅ ꯀꯞꯄꯤꯕ ꯑꯗꯨ ꯃꯈꯣꯜꯗꯤ ꯊꯣꯛꯇ ꯌꯥꯝꯅ ꯅꯨꯡꯉꯥꯏꯇꯅ ꯃꯊꯃꯣꯏꯗꯒꯤ ꯌꯥꯝꯅ ꯆꯥꯛꯅ ꯀꯞꯂꯝꯃꯤ꯫ ꯍꯥꯏꯅꯕꯗꯥꯏ, ꯅꯨꯄꯥꯗꯤ ꯀꯞꯄ ꯍꯩꯇꯦ, ꯑꯗꯨꯕꯨ ꯑꯁꯦꯡꯕ ꯅꯨꯡꯁꯤꯕꯒꯤꯗꯃꯛ ꯀꯅꯥ ꯑꯃꯠꯇ ꯈꯪꯗꯅ ꯂꯣꯠꯅ ꯀꯞꯄꯤꯕ ꯅꯨꯄꯥ ꯑꯗꯨꯕꯨ ꯅꯨꯄꯥ ꯅꯠꯇꯦ ꯍꯥꯏꯁꯤꯔꯥ? ꯈꯥꯕ ꯋꯥꯈꯜ ꯈꯜꯂꯝꯕꯗꯩ ꯏꯃꯨꯡꯂꯣꯝꯗ ꯆꯪꯈ꯭ꯔꯦ꯫ ꯊꯥꯖ ꯃꯥꯁꯨ ꯑꯉꯥꯎꯕ ꯂꯩꯆꯤꯜꯅ ꯈꯨꯝꯖꯤꯟꯈ꯭ꯔꯦ꯫ ꯅꯣꯡꯉꯥꯜꯂꯤ꯫ ꯈꯥꯕ ꯇꯈꯦꯜꯂꯩꯒꯤ ꯃꯄꯥꯝ ꯑꯣꯏꯔꯤꯕ ꯃꯐꯝ ꯑꯗꯨꯗ ꯂꯥꯛꯂꯝꯃꯤ꯫ ꯊꯋꯥꯏ ꯌꯥꯎꯗ꯭ꯔꯕ ꯇꯈꯦꯜꯂꯩꯒꯤ ꯍꯛꯆꯥꯡ ꯑꯗꯨ ꯃꯥꯡꯒꯣꯜꯗ ꯊꯝꯂꯤ꯫ ꯇꯈꯦꯜꯂꯩꯒꯤ ꯃꯃꯥꯅ ꯂꯥꯎꯔ ꯂꯥꯎꯔꯒ ꯀꯞꯂꯝꯃꯤ꯫ ꯃꯦꯝꯆꯥꯅ, "ꯏꯃꯥꯒꯤ ꯇꯈꯦꯜꯂꯩ, ꯏꯃꯥꯒꯤ ꯊꯋꯥꯏ, ꯏꯃꯥꯕꯨ ꯀꯝꯗꯧꯅ ꯅꯍꯥꯛ ꯂꯩꯇ꯭ꯔꯕ ꯇꯥꯏꯕꯪꯄꯥꯟ ꯑꯁꯤꯗ ꯂꯩꯍꯧ ꯍꯥꯏꯕꯅꯣ? ꯏꯃꯥꯅ ꯏꯆꯥꯕꯨ ꯅꯨꯃꯤꯠ ꯊꯥ ꯌꯦꯡꯕꯗꯧꯅ ꯌꯦꯡꯖꯔꯤꯕꯅꯦ꯫ ꯃꯤꯌꯥꯝꯒꯤ ꯃꯤꯠꯌꯦꯡꯗ ꯏꯆꯥꯕꯨ ꯍꯜꯂꯛꯄꯤ ꯃꯤꯡꯊꯣꯜ ꯐꯪꯂꯕꯁꯨ, ꯏꯃꯥꯒꯤ ꯃꯐꯝꯗꯗꯤ ꯏꯆꯥꯕꯨ ꯅꯨꯡꯁꯤꯕ ꯍꯟꯗꯤꯌꯦ꯫ ꯅꯃꯥ ꯑꯩ ꯊꯥꯗꯣꯛꯇꯨꯅ ꯅꯪ ꯆꯠꯂꯒꯦ ꯈꯜꯂꯕ꯭ꯔꯣ? ꯄꯤꯛꯂꯤꯉꯩꯗꯒꯤ ꯅꯨꯡꯉꯥꯏꯕ ꯐꯪꯂꯛꯇ꯭ꯔꯕ ꯏꯆꯥꯅꯦ꯫ ꯏꯆꯥꯒꯤ ꯀꯔꯤ ꯄꯥꯞ ꯂꯩꯕꯒꯤ ꯏꯆꯥꯕꯨ ꯑꯁꯨꯛ ꯌꯥꯝꯅ ꯋꯥꯍꯜꯂꯒ ꯑꯃꯨꯛ ꯄꯨꯕꯤꯈ꯭ꯔꯤꯕꯅꯣ? ꯏꯃꯥꯒꯤ ꯇꯈꯦꯜꯂꯩ꯫" ꯃꯐꯝ ꯑꯗꯨꯗ ꯂꯩꯔꯤꯕ ꯃꯤꯑꯣꯏꯁꯤꯡ ꯑꯗꯨꯁꯨ ꯇꯈꯦꯜꯂꯩꯒꯤ ꯃꯃꯥꯅ ꯀꯞꯄ ꯑꯗꯨꯗ ꯃꯈꯣꯏꯁꯨ ꯀꯞꯂꯝꯃꯤ꯫ ꯈꯥꯕ ꯇꯈꯦꯜꯂꯩꯒꯤ ꯊꯋꯥꯏ ꯌꯥꯎꯗ꯭ꯔꯕ ꯍꯛꯆꯥꯡꯅ ꯂꯩꯔꯤꯕ ꯃꯐꯝ ꯑꯗꯨꯗ ꯐꯝꯊꯔꯛꯂꯒ ꯀꯞꯂꯝꯃꯤ꯫ "ꯏꯆꯜ, ꯅꯍꯥꯛꯄꯨ ꯅꯕꯨꯡ ꯑꯉꯥꯎꯕ ꯑꯩꯕꯨ ꯊꯥꯗꯣꯛꯂꯒ ꯆꯠꯂꯕ꯭ꯔꯣ? ꯀꯔꯤꯒꯤ ꯏꯆꯜꯅ ꯅꯕꯨꯡ ꯑꯩꯕꯨ ꯊꯥꯗꯣꯛꯂꯒ ꯆꯠꯂꯤꯅꯣ? ꯁꯤ, ꯍꯧꯒꯠꯂꯨꯁꯤ꯫ ꯏꯆꯜ, ꯏꯆꯤꯟꯁꯤꯅ ꯑꯃꯨꯛꯇ ꯇꯈꯦꯜꯂꯩ ꯍꯥꯏꯅ ꯀꯧꯈꯤꯗꯕꯅꯤ꯫ ꯑꯗꯨꯕꯨ ꯉꯁꯤꯗꯤ ꯏꯆꯤꯟꯁꯤ ꯄꯦꯟꯅ ꯀꯧꯔꯒꯦꯀꯣ꯫ ꯇꯈꯦꯜꯂꯩ꯫" ꯑꯁꯨꯝꯅ ꯃꯈꯣꯏꯅ ꯀꯞꯂꯝꯃꯤ꯫ ꯇꯥꯟꯖꯥ ꯑꯗꯨꯗ ꯂꯪꯐꯩꯗ ꯂꯩꯔꯝꯕ ꯇꯈꯦꯜꯂꯩꯒꯤ ꯃꯧꯄ꯭ꯋꯥ ꯄꯥꯔꯤꯍꯟꯁꯨ ꯌꯨꯝ ꯌꯧꯔꯛꯂꯤ꯫ ꯃꯌꯨꯝ ꯍꯦꯛ ꯌꯧꯕꯒ ꯃꯆꯦꯒꯤ ꯊꯋꯥꯏ ꯌꯥꯎꯗ꯭ꯔꯕ ꯍꯛꯆꯥꯡ ꯃꯥꯡꯒꯣꯜꯗ ꯊꯝꯂꯤꯕ ꯑꯗꯨꯒꯤ ꯃꯅꯥꯛꯇ ꯆꯦꯟꯁꯤꯜꯂꯛꯂꯝꯃꯤ꯫ ꯄꯥꯔꯤꯍꯟꯅ, "ꯏꯆꯦ, ꯅꯪ ꯅꯅꯥꯎ ꯑꯩꯕꯨ ꯊꯥꯗꯣꯛꯂꯒ ꯆꯠꯂꯕ꯭ꯔꯥ? ꯑꯩꯕꯨ ꯀꯅꯥꯗ ꯏꯆꯦ ꯀꯧ ꯍꯥꯏꯕꯅꯣ? ꯏꯆꯦ, ꯀꯔꯤꯒꯤ ꯏꯃꯥꯒ ꯑꯩꯒ ꯊꯥꯗꯣꯛꯂꯒ ꯆꯠꯂꯤꯕꯅꯣ ꯏꯆꯦ? ꯏꯆꯦ, ꯅꯪ ꯌꯥꯝ ꯐꯠꯇꯦ, ꯅꯪ ꯌꯥꯝ ꯐꯠꯇꯦ, ꯏꯆꯦ꯫ ꯏꯃꯥꯗꯤ ꯏꯆꯦꯕꯨ ꯎꯖꯔꯒ ꯍꯔꯥꯎꯖꯗꯨꯅ ꯑꯋꯥꯕ ꯀꯌꯥꯁꯦ ꯀꯥꯎꯊꯣꯛꯂꯒ ꯂꯩꯖꯔꯤꯕꯅꯤ꯫ ꯑꯗꯨꯒ ꯏꯆꯦꯅ ꯏꯃꯥꯒ ꯑꯩꯈꯣꯏꯒ ꯀꯔꯤꯒꯤ ꯊꯥꯗꯣꯛꯂꯒ ꯆꯠꯈ꯭ꯔꯤꯅꯣ, ꯏꯆꯦ?" ꯃꯐꯝꯗꯨꯗ ꯂꯩꯔꯤꯕ ꯃꯤꯑꯣꯏꯁꯤꯡ ꯑꯗꯨ ꯑꯌꯥꯝꯕꯅ ꯂꯣꯏꯅ ꯀꯞꯂꯤ꯫ ꯇꯈꯦꯜꯂꯩꯒꯤ ꯊꯋꯥꯏꯅ ꯏꯁꯣꯔꯒꯤ ꯃꯐꯝ ꯌꯧꯅꯕ ꯊꯕꯛ ꯊꯧꯔꯝ ꯄꯨꯟꯅ ꯇꯧꯈ꯭ꯔꯦ꯫ ꯈꯥꯕꯁꯨ ꯃꯌꯨꯝꯗ ꯍꯟꯈ꯭ꯔꯦ꯫ ꯇꯈꯦꯜꯂꯩꯒꯤ ꯌꯨꯝ ꯍꯧꯖꯤꯛ ꯃꯃꯥ ꯃꯦꯝꯆꯥꯒ ꯃꯅꯥꯎꯄꯥ ꯔꯤꯍꯟꯒ ꯈꯛ ꯂꯩꯍꯧꯔꯤ꯫ ꯃꯦꯝꯆꯥ, ꯃꯆꯥ ꯇꯈꯦꯜꯂꯩꯅ ꯍꯤꯡꯂꯤꯉꯩ ꯃꯇꯝꯗ ꯍꯥꯏꯔꯝꯕꯁꯤꯡ ꯑꯗꯨ ꯅꯤꯡꯁꯤꯡꯂꯛꯂꯝꯃꯤ꯫ ꯇꯈꯦꯜꯂꯩꯅ, "ꯏꯃꯥ, ꯑꯩꯅ ꯀꯔꯤꯒꯨꯝꯕ ꯏꯃꯥꯕꯨ ꯅꯅꯥꯎꯕꯨ ꯊꯥꯗꯣꯛꯇꯨꯅ ꯆꯠꯈ꯭ꯔꯕꯗꯤ ꯏꯃꯥ ꯑꯩꯉꯣꯟꯗ ꯋꯥꯔꯧꯒꯗ꯭ꯔꯥ?" "ꯀꯔꯤ ꯋꯥꯅꯣ ꯏꯆꯥꯅ ꯍꯥꯏꯔꯤꯗꯨꯕꯨ? ꯍꯥꯏꯍꯩꯗꯦ, ꯍꯥꯏꯍꯩꯗꯦ꯫ ꯏꯃꯥꯗꯤ ꯏꯆꯥꯕꯨ ꯎꯖꯔꯒ ꯑꯋꯥꯕ ꯀꯌꯥ ꯑꯁꯤ ꯀꯥꯎꯔꯤꯕꯅꯤ꯫" "ꯏꯃꯥ, ꯑꯩꯅ ꯍꯜꯂꯛꯄꯤ ꯃꯤꯡꯊꯣꯜ ꯐꯪꯂꯒ ꯂꯩꯕꯁꯦ ꯃꯤꯅ ꯑꯩꯕꯨ ꯂꯥꯟꯅ ꯍꯦꯛꯇ ꯎꯕꯤ꯫ ꯂꯩꯀꯥꯏꯒꯤ ꯏꯕꯨꯡꯅꯤ ꯈꯟꯗꯨꯅ ꯋꯥꯔꯤ ꯁꯥꯔꯨꯕꯁꯨ ꯃꯤꯅ ꯍꯦꯛꯇ ꯀꯣꯏꯅꯩ ꯍꯥꯏꯕꯤ꯫ ꯑꯗꯨꯒ ꯌꯨꯝꯗ ꯂꯥꯛꯂꯒ ꯑꯗꯨꯝ ꯃꯔꯥꯜ ꯂꯩꯖꯗ꯭ꯔꯕꯤ ꯏꯃꯥꯒ ꯑꯩꯉꯣꯟꯗ ꯍꯦꯛꯇ ꯆꯩꯔꯝꯃꯤ꯫ ꯑꯩ ꯍꯤꯡꯅꯤꯡꯗ꯭ꯔꯦ ꯏꯃꯥ꯫" "ꯑꯗꯨꯝꯅ ꯈꯟꯒꯅꯨ ꯏꯕꯦꯝꯃ꯫ ꯏꯃꯥ ꯂꯩꯔꯤꯕꯁꯤꯗꯤ ꯅꯍꯥꯛꯅ ꯂꯥꯜꯂꯨꯗ꯭ꯔꯒ ꯂꯣꯏꯔꯦ꯫ ꯑꯗꯨꯝꯅ ꯈꯟꯒꯅꯨꯀꯣ꯫" ꯃꯦꯝꯆꯥ ꯃꯆꯥꯕꯨ ꯅꯤꯡꯁꯤꯡꯗꯨꯅ ꯑꯗꯨꯝ ꯀꯞꯄꯒ ꯂꯩꯈ꯭ꯔꯦ꯫ ꯆꯥꯒꯅꯤ ꯊꯛꯀꯅꯤ ꯍꯥꯏꯕ ꯀꯥꯎꯈ꯭ꯔꯦ꯫ ꯍꯧꯈꯤꯕ ꯃꯇꯝꯒꯤ ꯋꯥꯔꯤꯅꯤ꯫ ꯇꯈꯦꯜꯂꯩ ꯃꯁꯛ ꯊꯣꯏꯅ ꯐꯖꯕ ꯑꯣꯏꯗ꯭ꯔꯕꯁꯨ ꯃꯍꯥꯛꯀꯤ ꯋꯥꯍꯩ ꯋꯥꯇꯥꯅ ꯃꯤꯕꯨ ꯁꯨꯝꯕ ꯉꯝꯃꯤ꯫ ꯇꯈꯦꯜꯂꯩ ꯂꯩꯁꯥꯕꯤ ꯐꯥꯔꯛꯄꯗ ꯈꯥꯕꯒ ꯈꯪꯅꯔꯝꯃꯤ꯫ ꯈꯥꯕꯅ ꯇꯈꯦꯜꯂꯩꯕꯨ ꯌꯥꯝꯅ ꯅꯨꯡꯁꯤꯈꯤ꯫ ꯇꯈꯦꯜꯂꯩꯁꯨ ꯃꯄꯥꯟ ꯊꯣꯡꯗ ꯈꯥꯕꯕꯨ ꯅꯨꯡꯁꯤ ꯍꯥꯏꯅ ꯎꯠꯊꯣꯛꯇ꯭ꯔꯕꯁꯨ ꯊꯃꯣꯏꯗꯗꯤ ꯈꯥꯕꯕꯨ ꯏꯁꯣꯔꯅꯤ ꯈꯜꯂꯒ ꯂꯥꯠꯂꯤꯕꯅꯤ꯫ ꯑꯗꯨꯕꯨ ꯈꯥꯕꯒꯤ ꯏꯃꯨꯡꯗꯤ ꯌꯥꯝꯅ ꯅꯨꯡꯉꯥꯏ꯫ ꯑꯗꯨꯒ ꯇꯈꯦꯜꯂꯩꯒꯤ ꯏꯃꯨꯡꯗꯤ ꯂꯥꯏꯔꯕ ꯏꯃꯨꯡꯅꯤ꯫ ꯈꯥꯕꯒ ꯇꯈꯦꯜꯂꯩꯒ ꯈꯪꯅꯕ ꯑꯁꯤ ꯈꯥꯕꯒꯤ ꯃꯃꯥꯅ ꯄꯥꯝꯂꯝꯗꯦ꯫ ꯅꯣꯡꯃ ꯈꯥꯕꯒꯤ ꯃꯃꯥ ꯊꯣꯏꯅꯨ ꯇꯈꯦꯜꯂꯩꯒꯤ ꯌꯨꯝꯗ ꯌꯥꯝꯅ ꯁꯥꯎꯅ ꯂꯥꯛꯂꯝꯃꯤ꯫ ꯊꯣꯏꯅꯨ ꯇꯈꯦꯜꯂꯩꯈꯣꯏꯒꯤ ꯁꯨꯃꯥꯡꯗ ꯂꯦꯞꯄꯒ ꯀꯧꯔꯝꯃꯤ꯫ "ꯍꯣ, ꯌꯨꯝꯁꯤꯕꯨ ꯃꯤ ꯂꯩꯇ꯭ꯔꯣ? ꯀꯅꯥ ꯑꯃꯠꯇ ꯂꯩꯇ꯭ꯔꯕ꯭ꯔꯣ? ꯍꯦ ꯇꯈꯦꯜꯂꯩ ꯍꯥꯏꯕꯤ ꯅꯨꯄꯥ ꯐꯥꯕꯤ, ꯂꯥꯡꯊꯥꯛꯄꯤ, ꯊꯣꯔꯣ, ꯊꯣꯔꯣ, ꯊꯣꯔꯣ ꯂꯥꯛꯑꯣ, ꯋꯥꯔꯤ ꯑꯝꯇ ꯆꯞ ꯆꯥꯕꯤ ꯁꯥꯟꯅꯁꯤ꯫" ꯈꯣꯟꯖꯦꯜ ꯑꯁꯤ ꯇꯥꯕꯗ ꯇꯈꯦꯜꯂꯩ, ꯃꯦꯝꯆꯥ ꯄꯨꯟꯅ ꯏꯃꯨꯡꯂꯣꯝꯗꯒꯤ ꯊꯣꯔꯛꯂꯝꯃꯤ꯫ ꯃꯦꯝꯆꯥꯅ, "ꯏ, ꯀꯩꯗꯧꯔꯦ ꯍꯥꯏꯕꯅꯣ ꯊꯣꯏꯅꯨ? ꯃꯤꯒꯤ ꯌꯨꯝꯁꯤꯗ ꯂꯥꯛꯂꯒ ꯍꯨꯏ ꯈꯣꯡꯕꯗꯧꯅ ꯈꯣꯡꯕꯤꯔꯤꯁꯤꯕꯣ? ꯍꯦ, ꯅꯆꯥꯅꯨꯄꯤꯗ ꯍꯪꯉꯨ꯫ ꯑꯩꯒꯤ ꯏꯆꯝ ꯆꯝꯖꯕ ꯏꯆꯥꯅꯨꯄꯥꯗꯣ ꯅꯆꯥꯅꯨꯄꯤꯁꯤꯅ ꯂꯥꯡ ꯊꯥꯛꯂꯒ ꯁꯨꯝꯕꯤꯈ꯭ꯔꯦ, ꯁꯨꯝꯕꯤꯈ꯭ꯔꯦ! ꯍꯦꯔꯥ ꯊꯣꯏꯅꯨ, ꯅꯪꯁꯨ ꯍꯦꯟꯃꯟꯗ꯭ꯔꯣ? ꯄꯥꯈꯪ ꯂꯩꯁꯥꯕꯤ ꯑꯣꯏꯕꯒꯤ ꯈꯪꯅꯔꯝꯕ ꯑꯣꯏꯔꯝꯕꯗꯤ ꯌꯥꯏ꯫ ꯑꯗꯨꯒ ꯏꯆꯥꯅꯒ ꯂꯥꯡ ꯊꯥꯛꯑꯦꯗꯤ ꯀꯔꯤꯅꯣ, ꯍꯥ? ꯊꯣꯏꯅꯨ ꯈꯔ ꯎꯁꯤꯠꯇꯅ, ꯑꯣ, ꯑꯣ, ꯑꯩꯗꯤ ꯅꯆꯥꯅꯨꯄꯤ ꯈꯛ ꯂꯥꯡ ꯊꯥꯛꯄ ꯃꯥꯜꯂꯨꯔꯦ꯫ ꯑꯗꯨꯒ ꯅꯈꯣꯏꯕꯥꯅꯤ ꯄꯨꯟꯅ ꯏꯆꯥꯅꯨꯄꯥꯕꯨ ꯂꯥꯡ ꯊꯥꯛꯄ ꯑꯣꯏꯔꯦ꯫ ꯑꯩꯈꯣꯏꯒꯤ ꯏꯃꯨꯡ ꯏꯅꯥꯛ ꯀꯩꯔꯥꯛ ꯈꯨꯜꯂꯦꯅ ꯅꯆꯥꯅꯨꯄꯤꯁꯦ ꯅꯝꯗꯅ ꯄꯤꯁꯤꯟꯒꯦ ꯇꯧꯔꯝꯂꯤꯕ ꯑꯣꯏꯔꯦ꯫ ꯍꯥ ꯍꯥ, ꯅꯣꯛꯄꯨ ꯅꯣꯛꯆꯅꯤꯡ꯫ ꯑꯅꯦꯝꯕ ꯃꯤꯅ ꯑꯋꯥꯡꯕ ꯄꯥꯝꯕꯒꯤ ꯂꯥꯡ ꯄꯨꯟꯅ ꯊꯥꯛꯃꯤꯟꯅꯔꯤꯕ ꯑꯣꯏꯔꯦ꯫ ꯍꯦꯔꯥ, ꯑꯗꯨꯝꯅꯒ ꯍꯥꯏꯒꯅꯨ꯫ ꯑꯩꯈꯣꯏꯅ ꯂꯥꯏꯔꯔꯦ ꯍꯥꯏꯗꯨꯅ ꯅꯈꯣꯏꯗꯒꯤ ꯅꯤꯔꯒ ꯆꯥꯈ꯭ꯔꯕ꯭ꯔꯣ? ꯑꯩꯈꯣꯏ ꯏꯁꯥꯒꯤ ꯄꯥꯡꯒꯜ ꯁꯤꯖꯤꯟꯅꯔꯒ, ꯊꯕꯛ ꯁꯨꯔꯒ, ꯏꯆꯝ ꯆꯝꯅ ꯂꯩꯖꯔꯤꯕ ꯏꯃꯨꯡ꯫ ꯃꯤꯉꯣꯟꯗꯒꯤ ꯉꯝꯃꯤ ꯃꯇꯥꯒꯨꯝ ꯁꯦꯜ ꯈꯔ ꯄꯨꯏꯌꯦꯅ ꯏꯃꯨꯡꯒꯤ ꯆꯥꯛ ꯊꯤꯕꯣꯡ ꯊꯥꯗꯠꯄ ꯏꯃꯨꯡ ꯅꯠꯆꯗꯤꯌꯦ ꯑꯩꯈꯣꯏꯗꯤ꯫ ꯑꯩꯈꯣꯏꯅ ꯃꯤꯉꯣꯟꯗꯒꯤ ꯁꯦꯟꯗꯣꯏ ꯂꯧꯔꯤꯁꯦ ꯑꯔꯦꯝꯕꯗ ꯂꯧꯏ ꯈꯜꯂꯤꯕ꯭ꯔꯣ? ꯃꯈꯣꯏꯅ ꯁꯦꯜ ꯄꯨꯕꯒꯤ ꯂꯧꯔꯤꯕ꯫ ꯈꯪꯗꯕꯤꯗ ꯋꯥ ꯆꯕꯦꯡ ꯆꯕꯦꯡ ꯉꯥꯡꯒꯅꯨ꯫ ꯅꯈꯣꯏꯕꯨ ꯂꯩꯕ ꯉꯝꯕ ꯃꯤꯅꯤ ꯍꯥꯏꯕꯁꯦ ꯀꯥꯎꯗꯕ ꯐꯩ꯫ ꯃꯇꯨꯡꯗ ꯏꯆꯥꯅꯨꯄꯥꯗ ꯂꯥꯡ ꯊꯥꯛꯂꯝꯂꯕ ꯅꯃꯥ ꯅꯆꯥ ꯄꯨꯟꯅ ꯑꯉꯥꯡ ꯑꯣꯜꯍꯜꯂꯦ ꯈꯪ꯫ ꯃꯁꯤ ꯍꯥꯏꯔꯒ ꯐꯠ ꯑꯣꯟꯊꯣꯛꯂꯒ ꯊꯣꯡꯒꯥꯜꯂꯣꯝꯗ ꯆꯠꯈꯤ꯫ ꯃꯦꯝꯆꯥ ꯈꯔ ꯀꯟꯅ, "ꯍꯣ ꯊꯣꯏꯅꯨ ꯏꯕꯦꯝꯃ, ꯅꯪꯒꯤ ꯅꯆꯥꯗ ꯂꯩꯕꯗ ꯏꯆꯥꯁꯦ ꯅꯨꯡꯉꯥꯏꯔꯣꯏꯅꯦꯍꯦ꯫ ꯅꯈꯣꯏ ꯏꯃꯨꯡꯗ ꯏꯆꯥꯁꯦ ꯃꯧ ꯑꯣꯏꯗꯧ ꯁꯔꯨꯛ ꯌꯨꯝ ꯄꯥꯟꯗꯕꯤ ꯂꯩꯕꯅ ꯐꯩ꯫ ꯅꯆꯥꯁꯨ ꯋꯥꯔꯛꯑꯣ, ꯏꯆꯥꯁꯨ ꯋꯥꯔꯛꯀꯦꯅꯦꯍꯦ꯫" ꯑꯁꯨꯝꯅ ꯍꯥꯏꯔꯝꯂꯒ ꯃꯆꯥ ꯇꯈꯦꯜꯂꯩꯗ ꯑꯃꯨꯛ ꯌꯦꯡꯂꯒ ꯆꯩꯔꯛꯏ꯫ "ꯀꯔꯤꯒꯤ ꯊꯥꯛ ꯅꯦꯝꯕ ꯅꯍꯥꯛꯅ ꯑꯋꯥꯡꯕ ꯄꯥꯝꯂꯤꯕꯅꯣ? ꯃꯤꯅ ꯆꯩꯔꯝꯂꯤꯕꯁꯦ ꯅꯪ ꯇꯥꯕ ꯉꯝꯂꯤꯕ ꯅꯠꯇ꯭ꯔꯣ? ꯃꯇꯨꯡ ꯃꯤꯅ ꯑꯁꯨꯝꯅ ꯍꯥꯏꯍꯟꯕ ꯂꯥꯛꯂꯕꯗꯤ ꯅꯪ ꯏꯆꯥꯅꯤ ꯍꯥꯏꯔꯣꯏ꯫" "ꯏꯃꯥ, ꯑꯩ ꯃꯇꯨꯡ ꯑꯃꯨꯛ ꯍꯟꯅ ꯇꯧꯔꯔꯣꯏꯌꯦ꯫" ꯃꯃꯥꯁꯨ ꯏꯃꯨꯡꯂꯣꯝꯗ ꯁꯥꯎꯔꯒ ꯃꯨꯔꯨꯝ ꯃꯨꯔꯨꯝ ꯁꯣꯜꯂꯒ ꯆꯪꯈꯤ꯫ "ꯑꯩꯈꯣꯏꯕꯨ ꯎꯁꯤꯠꯇꯕ, ꯃꯆꯥꯅ ꯁꯣꯏꯕꯗꯤ ꯈꯪꯗꯕꯤ ꯃꯈꯣꯏ ꯏꯃꯨꯡꯗ ꯏꯆꯥꯁꯤ ꯃꯃꯧ ꯑꯣꯏꯅ ꯂꯩꯕꯗ ꯏꯆꯥꯅ ꯅꯨꯡꯉꯥꯏꯗꯧꯕ ꯂꯩꯇꯦ꯫" ꯅꯨꯃꯤꯗꯥꯡꯒꯤ ꯃꯇꯝꯅꯤ꯫ ꯇꯈꯦꯜꯂꯩ ꯏꯃꯨꯡꯂꯣꯝꯗꯒꯤ ꯃꯄꯥꯟꯗ ꯊꯣꯔꯛꯏ꯫ ꯅꯣꯡꯗꯣꯜ ꯊꯛꯇ ꯊꯣꯛꯂꯤꯕ ꯊꯥꯖ, ꯅꯍꯥꯛ ꯈꯛꯇꯅ ꯑꯩꯒꯤ ꯑꯋꯥꯕꯁꯦ ꯈꯪꯂꯝꯒꯅꯤꯀꯣ꯫ ꯑꯁꯨꯛ ꯅꯨꯡꯁꯤꯕ ꯃꯍꯥꯛꯄꯨ ꯑꯩꯅ ꯀꯥꯎꯊꯣꯛꯄ ꯍꯥꯏꯕꯁꯦ ꯑꯩ ꯀꯔꯝꯅ ꯉꯝꯒꯅꯤ? ꯊꯋꯥꯏꯒ ꯍꯛꯆꯥꯡꯒ ꯀꯥꯏꯅꯗ꯭ꯔꯤꯐꯥꯎ ꯃꯍꯥꯛꯄꯨ ꯅꯤꯡꯁꯤꯡꯗꯨꯅ ꯂꯩꯔꯒꯅꯤ꯫ ꯏꯃꯥꯁꯨ ꯅꯨꯡꯁꯤ, ꯏꯃꯥꯅ ꯑꯩꯕꯨ ꯄꯣꯛꯄꯤꯔꯝꯕꯒꯤ ꯑꯩꯅ ꯇꯥꯏꯕꯪꯒꯤ ꯐꯖꯕꯁꯦ ꯎꯖꯕ ꯐꯪꯂꯤꯕꯅꯤ꯫ ꯑꯗꯨꯅ ꯏꯃꯥꯒꯤ ꯋꯥꯒꯤ ꯃꯥꯌꯣꯛꯇ ꯑꯩꯅ ꯆꯠꯄꯁꯨ ꯉꯝꯂꯣꯏ꯫ ꯄꯦꯟꯅ ꯀꯞꯄ ꯑꯁꯤ ꯅꯠꯇꯅ ꯑꯩꯒꯤꯗꯤ ꯎꯄꯥꯏ ꯂꯩꯇ꯭ꯔꯦ, ꯇꯥ ꯈꯥꯕ꯫ ꯇꯣꯜꯂꯕꯤ ꯃꯄꯣꯛꯇ ꯄꯣꯛꯂꯨꯕꯅ ꯅꯍꯥꯛꯄꯨ ꯏꯆꯤꯜꯁꯤꯅ ꯄꯦꯟꯅ ꯅꯨꯡꯁꯤ, ꯅꯍꯥꯛꯄꯨ ꯑꯩꯅ ꯊꯥꯗꯣꯛꯄ ꯉꯝꯂꯣꯏ ꯍꯥꯏꯕꯁꯨ ꯉꯝꯗ꯭ꯔꯦ꯫ ꯏꯃꯥꯒꯤ ꯌꯥꯊꯪ ꯏꯟꯕꯅ ꯑꯩꯒꯤ ꯑꯐꯕ ꯑꯣꯏꯔꯅꯤ, ꯇꯥ ꯈꯥꯕ꯫ ꯑꯁꯨꯝꯅ ꯊꯃꯣꯏ ꯄꯦꯟꯅ ꯀꯞꯂꯝꯃꯤ꯫ ꯅꯣꯡꯉꯥꯜꯂꯦ, ꯅꯨꯡꯊꯤꯜꯒꯤ ꯃꯇꯝꯅꯤ꯫ ꯇꯈꯦꯜꯂꯩ ꯏꯁꯤꯡ ꯁꯣꯛꯄ ꯂꯥꯛꯂꯝꯃꯤ꯫ ꯈꯥꯕꯒ ꯊꯦꯡꯅꯔꯝꯃꯤ꯫ ꯈꯥꯕꯅ, "ꯆꯟ, ꯏꯁꯤꯡ ꯁꯣꯛꯄ ꯆꯠꯂꯨꯔꯤꯔꯣ?" ꯇꯈꯦꯜꯂꯩ ꯈꯨꯝꯗꯦ꯫ ꯃꯥꯒꯤ ꯆꯠꯐꯝ ꯊꯣꯛꯄ ꯆꯠꯂꯝꯃꯤ꯫ "ꯀꯩꯗꯧꯔꯒꯦ? ꯅꯪꯕꯨ ꯑꯩꯅ ꯍꯪꯉꯤꯁꯦ ꯇꯥꯗ꯭ꯔꯣ? ꯇꯥꯗ꯭ꯔꯣ ꯍꯥꯏꯕꯅꯤ?" ꯇꯥ ꯈꯥꯕ, ꯅꯪ ꯑꯩꯒꯤ ꯋꯥꯈꯜ ꯊꯥꯗꯣꯛꯂꯣ꯫ "ꯀꯔꯤꯒꯤ?" ꯇꯈꯦꯜꯂꯩ ꯈꯥꯕꯗ ꯑꯣꯏꯗꯕ ꯍꯥꯏꯖꯤꯜꯂꯝꯃꯤ꯫ "ꯑꯩ ꯑꯇꯣꯞꯄ ꯅꯨꯄꯥ ꯑꯃ ꯈꯪꯅꯔꯦ꯫" "ꯀꯔꯤ?" "ꯑꯩ ꯅꯪ ꯅꯨꯡꯁꯤꯗꯦ꯫ ꯅꯍꯥꯛꯄꯨ ꯑꯩꯅ ꯅꯨꯡꯁꯤꯕ ꯁꯥꯕꯅꯦ꯫ ꯅꯍꯥꯛꯄꯨ ꯑꯩꯅ ꯅꯨꯡꯁꯤꯈꯤꯕ ꯂꯩꯇꯦ꯫ ꯑꯩ ꯅꯠꯇꯕ ꯑꯇꯣꯞꯄ ꯅꯨꯄꯤ ꯑꯃ ꯊꯤꯈ꯭ꯔꯣ꯫ ꯑꯩꯉꯣꯟꯗꯒꯤ ꯂꯥꯞꯅ ꯂꯩꯈ꯭ꯔꯣ꯫ ꯑꯩꯉꯣꯟꯗ ꯑꯃꯨꯛ ꯍꯟꯅ ꯌꯦꯠꯄꯤꯔꯛꯂꯅꯨ꯫" ꯈꯥꯕ ꯃꯃꯤꯠ ꯑꯅꯤꯗꯨ ꯃꯤꯠꯂꯨ ꯄꯤꯔꯥꯡꯅ ꯄꯤꯛ ꯊꯟꯈ꯭ꯔꯦ꯫ "ꯂꯧꯅꯝ ꯍꯩꯕꯤ ꯅꯪꯒꯤ ꯅꯨꯡꯁꯤ ꯂꯥꯡꯗ ꯊꯨꯔꯨꯕ ꯑꯩꯒꯤ ꯑꯄꯪꯕ ꯊꯃꯣꯏꯅ ꯅꯍꯥꯛꯇꯕꯨ ꯅꯨꯡꯁꯤꯈꯤꯕ, ꯑꯩꯒꯤ ꯈꯛ ꯑꯣꯏꯅꯤꯡꯈꯤꯕ, ꯑꯗꯨꯒ ꯅꯍꯥꯛꯅ ꯑꯩꯕꯨ ꯅꯨꯡꯁꯤꯕꯤꯔꯝꯗ꯭ꯔꯕ, ꯏꯆꯤꯜꯁꯤꯅ ꯐꯥꯎ ꯅꯍꯥꯛꯀꯤ ꯅꯃꯤꯡ ꯀꯧꯕꯗ ꯄꯥꯝꯃꯨꯗꯅ ꯊꯝꯖꯈꯤꯕ, ꯑꯗꯨꯒ ꯅꯍꯥꯛꯅꯗꯤ ꯑꯩꯒꯤ ꯊꯃꯣꯏ ꯈꯪꯗꯕꯤ ꯑꯇꯣꯞꯄ ꯅꯨꯄꯥꯒ꯫ ꯄꯨꯟꯁꯤꯗꯨꯅ ꯍꯤꯡꯂꯤ ꯃꯈꯩ ꯑꯩꯕꯨ ꯅꯤꯡꯁꯤꯡꯗꯕ ꯑꯣꯏꯌꯨꯀꯣ꯫" ꯃꯁꯤ ꯍꯥꯏꯔꯝꯂꯒ ꯈꯥꯕ ꯀꯞꯄ ꯀꯞꯄꯒ ꯆꯠꯈꯤꯔꯝꯃꯤ꯫ ꯇꯈꯦꯜꯂꯩ ꯇꯞꯅ, "ꯑꯩꯁꯨ ꯅꯍꯥꯛꯄꯨ ꯅꯨꯡꯁꯤꯌꯦ ꯇꯥ ꯈꯥꯕ, ꯑꯗꯨꯕꯨ ꯑꯩꯅ ꯅꯨꯡꯁꯤ ꯍꯥꯏꯔꯁꯨ ꯑꯩ ꯏꯃꯥꯒꯤ ꯃꯥꯌꯣꯛꯇ ꯂꯩꯕ ꯉꯝꯂꯣꯏꯌꯦ꯫ ꯊꯣꯜꯂꯕꯤ ꯑꯩꯕꯨ ꯋꯥꯔꯧꯅꯨꯀꯣ꯫ ꯑꯩꯉꯣꯟꯗꯒꯤ ꯍꯦꯟꯅ ꯑꯐꯕ ꯑꯃ ꯐꯪꯖꯕ ꯑꯣꯏꯌꯨꯀꯣ ꯇꯥ ꯈꯥꯕ꯫" ꯈꯥꯕꯅ ꯃꯌꯨꯝ ꯌꯧꯔꯛꯄꯗ ꯃꯃꯥ ꯊꯣꯏꯅꯨ ꯃꯥꯡꯒꯣꯜꯗ ꯐꯤ ꯁꯥꯔꯒ ꯂꯩꯔꯝꯃꯤ꯫ ꯃꯆꯥꯅ ꯃꯃꯥꯏ ꯃꯃꯤꯠ ꯏꯉꯥꯡ ꯉꯥꯡ ꯂꯥꯛꯄ ꯎꯕꯗꯨꯗ ꯍꯪꯂꯛꯂꯝꯃꯤ, "ꯀꯩꯗꯧꯔꯒꯦꯅꯦ ꯏꯆꯥꯕꯣ?" "ꯀꯩꯝ ꯇꯧꯗꯦ ꯏꯃꯥ꯫" "ꯑꯩꯁꯦ ꯅꯃꯥꯅꯤ꯫ ꯏꯆꯥꯅ ꯀꯩꯅꯣꯝ ꯍꯦꯛ ꯇꯧꯕꯒ ꯏꯃꯥꯅ ꯍꯥꯟꯅ ꯈꯪꯉꯤ꯫ ꯀꯩꯗꯧꯔꯒꯦ ꯍꯥꯏꯕꯅꯤ?" ꯈꯥꯕ ꯅꯨꯄꯥꯅꯤ ꯍꯥꯏꯕ ꯀꯥꯎꯕ ꯃꯈꯩ ꯀꯞꯂꯝꯃꯤ꯫ "ꯏꯆꯥꯕꯨ ꯀꯩꯗꯧꯔꯒꯦꯕ?" "ꯏꯃꯥ, ꯑꯩꯅ ꯅꯨꯡꯁꯤꯖꯕꯤ ꯇꯈꯦꯜꯂꯩꯅ ꯃꯥꯒꯤ ꯋꯥꯈꯜ ꯊꯥꯗꯣꯛꯂꯣ, ꯃꯍꯥꯛ ꯑꯇꯣꯞꯄ ꯅꯨꯄꯥ ꯀꯣꯏꯅꯔꯦ ꯍꯥꯏꯔꯛꯑꯦ꯫" ꯊꯣꯏꯅꯨ ꯍꯔꯥꯎꯔꯝꯃꯤ, ꯑꯗꯨꯕꯨ ꯃꯆꯥꯒꯤ ꯃꯃꯥꯡꯗ ꯅꯨꯡꯉꯥꯏꯇꯕ ꯁꯥꯔꯒ ꯍꯥꯏꯔꯛꯏ, "ꯇꯣꯛꯑꯁꯤ ꯑꯗꯨꯒꯤꯕꯨ꯫ ꯇꯈꯦꯜꯂꯩꯗꯒꯤ ꯍꯦꯟꯅ ꯃꯁꯛ ꯃꯇꯧ ꯐꯖꯕ ꯑꯃ ꯏꯃꯥꯅ ꯏꯆꯥꯒꯤꯗꯃꯛ ꯑꯩꯈꯣꯏꯒꯤ ꯏꯃꯧ ꯊꯤꯕꯤꯅꯤ꯫" "ꯏꯃꯥ, ꯑꯩ ꯇꯈꯦꯜꯂꯩ ꯅꯠꯇꯕ ꯀꯅꯥ ꯑꯃꯠꯇꯒ ꯂꯨꯍꯣꯡꯕ ꯄꯥꯝꯗꯦ꯫ ꯑꯩ ꯏꯃꯥ ꯅꯠꯇꯕ ꯑꯇꯣꯞꯄ ꯅꯨꯄꯤꯒ ꯂꯨꯍꯣꯡꯗꯣꯏ ꯑꯣꯏꯔꯕꯗꯤ ꯌꯨꯝ ꯄꯥꯟꯗ꯭ꯔꯁꯨ ꯇꯣꯛꯀꯦ, ꯏꯃꯥ꯫" ꯈꯥꯕꯗ ꯋꯥ ꯍꯥꯏꯕꯗ ꯁꯥꯎꯔꯛꯑꯅꯤ ꯈꯪꯕꯗꯒꯤ ꯊꯣꯏꯅꯨ ꯇꯞꯅ ꯍꯥꯏꯖꯤꯟꯅꯔꯛꯏ, "ꯏꯆꯥꯅ ꯑꯗꯨꯝꯅ ꯀꯞꯇꯣꯏ ꯅꯠꯇꯦ, ꯅꯨꯄꯥꯅꯕꯨ꯫ ꯏꯃꯥ ꯈꯔ ꯂꯩꯔꯒꯅꯦ ꯃꯈꯣꯏꯒꯤ ꯌꯨꯝꯗ ꯏꯃꯧ ꯍꯥꯏꯕ ꯆꯠꯂꯨꯒꯦꯀꯣ꯫" ꯃꯁꯤ ꯍꯥꯏꯕꯗꯗꯤ ꯈꯥꯕꯁꯨ ꯊꯥꯖꯔꯗꯨꯅ ꯍꯔꯥꯎꯅ ꯏꯃꯨꯡꯗ ꯆꯪꯈꯤ꯫ ꯊꯣꯏꯅꯨꯅ, "ꯃꯦꯝꯆꯥꯒꯤ ꯃꯃꯥ ꯃꯆꯥꯅ ꯑꯩꯕꯨꯗꯤ ꯀꯤꯕ ꯖꯥꯠꯅꯤꯗꯅ꯫" ꯑꯁꯨꯝꯅ ꯊꯣꯏꯅꯨ ꯈꯜꯂꯝꯃꯤ꯫ ꯅꯣꯡꯃ ꯇꯈꯦꯜꯂꯩ ꯊꯧꯕ ꯀꯧꯕ ꯇꯈꯦꯜꯂꯩꯒꯤ ꯃꯃꯥꯅ ꯁꯤꯟꯕ ꯅꯨꯄꯥ ꯑꯃꯒ ꯎꯅꯔꯒ ꯂꯩꯔꯝꯃꯤ꯫ ꯈꯥꯕ ꯃꯈꯣꯏꯅꯤꯅ ꯎꯅꯔꯒ ꯂꯩꯔꯤꯕ ꯑꯗꯨ ꯎꯔꯝꯃꯤ꯫ ꯈꯥꯕꯅ ꯃꯍꯥꯛꯀꯤ ꯊꯃꯣꯏꯗ ꯈꯟꯈꯤꯔꯝꯃꯤ, ꯇꯈꯦꯜꯂꯩꯅ ꯑꯗꯨꯝꯅ ꯅꯨꯡꯉꯥꯏꯅ ꯂꯩꯅꯤ ꯈꯜꯂꯕꯗꯤ ꯈꯥꯕ ꯇꯈꯦꯜꯂꯩꯒꯤ ꯃꯐꯝꯗ ꯌꯦꯠꯂꯔꯣꯏ꯫ ꯑꯁꯨꯝꯅ ꯃꯍꯥꯛꯁꯨ ꯃꯤꯠꯇꯒꯤ ꯄꯤ ꯇꯩꯊꯣꯛꯂꯒ ꯃꯌꯨꯝꯂꯣꯝꯗ ꯍꯜꯂꯛꯂꯝꯃꯤ꯫ ꯂꯥꯞꯇꯛꯅ ꯇꯈꯦꯜꯂꯩꯅ ꯈꯥꯕꯕꯨ ꯎꯔꯝꯃꯤ꯫ ꯑꯗꯨꯕꯨ ꯃꯍꯥꯛꯅ ꯎꯔꯕꯁꯨ ꯎꯗꯕ ꯁꯥꯔꯒ ꯊꯧꯕꯒ ꯋꯥꯔꯤ ꯁꯥꯟꯅꯔꯝꯃꯤ꯫ ꯊꯧꯕꯅ, "ꯇꯈꯦꯜꯂꯩ, ꯅꯪꯁꯦ ꯋꯥ ꯉꯥꯡꯕꯗ ꯌꯥꯝꯅ ꯏꯪꯉꯤ꯫ ꯑꯩꯕꯨ ꯄꯨꯝꯁꯨꯝ ꯁꯨꯝꯕꯤꯔꯤ꯫" "ꯑꯩꯗꯤ ꯃꯁꯥꯒꯤ ꯏꯪꯖꯕꯅꯤ꯫" ꯑꯁꯨꯝꯅ ꯃꯈꯣꯏꯅꯤ ꯋꯥꯔꯤ ꯁꯥꯟꯅꯔꯝꯃꯤ꯫ ꯑꯗꯨꯕꯨ ꯇꯈꯦꯜꯂꯩ ꯊꯃꯣꯏꯗꯗꯤ ꯈꯥꯕꯅ ꯄꯤ ꯇꯩꯊꯣꯛꯂꯒ ꯍꯟꯈꯤꯕꯗꯨꯗ ꯌꯥꯝ ꯅꯨꯡꯉꯥꯏꯔꯝꯗꯦ꯫ ꯃꯈꯣꯏꯁꯨ ꯃꯌꯨꯝꯗ ꯍꯜꯂꯛꯂꯝꯃꯤ꯫ ꯅꯨꯃꯤꯠ ꯑꯗꯨꯗꯒꯤ ꯈꯥꯕ ꯇꯈꯦꯜꯂꯩꯒꯤ ꯃꯐꯝꯗ ꯌꯦꯠꯀꯦꯗꯤ ꯈꯟꯈꯤꯗ꯭ꯔꯦ꯫ ꯑꯗꯨꯕꯨ ꯃꯍꯥꯛꯀꯤ ꯊꯃꯣꯏꯗꯗꯤ ꯇꯈꯦꯜꯂꯩꯕꯨ ꯂꯦꯡꯗꯅ ꯉꯥꯏꯔꯤ ꯍꯥꯏꯕꯒꯤ ꯃꯇꯥꯒꯨꯝ ꯊꯃꯣꯏꯒꯤ ꯀꯥꯆꯤꯟ ꯑꯃꯗ ꯂꯣꯠꯅ ꯀꯅꯥ ꯈꯪꯍꯟꯗꯅ ꯊꯝꯂꯤ꯫ ꯇꯈꯦꯜꯂꯩ ꯃꯃꯥꯒꯤ ꯌꯥꯊꯪꯇꯕꯨ ꯉꯥꯛꯄꯤꯅꯤ꯫ ꯃꯍꯥꯛꯅ ꯐꯅ ꯅꯨꯡꯁꯤꯔꯕꯁꯨ ꯑꯄꯣꯛꯄꯤ ꯃꯃꯥꯒꯤ ꯃꯥꯌꯣꯛꯇ ꯂꯩꯇꯕꯅ ꯍꯧꯖꯤꯛꯁꯨ ꯃꯃꯥꯒꯤ ꯌꯥꯊꯪ ꯏꯟꯕꯗꯒꯤ ꯂꯨꯍꯣꯡꯕ ꯇꯥꯔꯝꯃꯤ꯫ ꯄꯥꯎ ꯑꯁꯤ ꯈꯥꯕ ꯇꯥꯔꯝꯃꯤ꯫ ꯑꯗꯨꯕꯨ ꯈꯥꯕꯒꯤ ꯋꯥꯈꯜꯗꯗꯤ ꯇꯈꯦꯜꯂꯩ ꯂꯧꯅꯝꯍꯩꯕꯤ ꯅꯨꯄꯤꯅꯤ, ꯃꯍꯥꯛꯀꯤ ꯊꯃꯣꯏꯕꯨ ꯊꯨꯒꯥꯏꯔꯝꯕꯤ ꯅꯨꯄꯤꯅꯤ ꯍꯥꯏꯅ ꯈꯜꯂꯝꯃꯤ꯫ ꯋꯥꯈꯜꯗ ꯈꯜꯂꯕꯁꯨ ꯊꯃꯣꯏꯗꯗꯤ ꯇꯈꯦꯜꯂꯩꯒꯤ ꯃꯐꯝ ꯍꯧꯖꯤꯛꯁꯨ ꯊꯝꯂꯤ꯫ ꯇꯈꯦꯜꯂꯩꯒꯤ ꯂꯨꯍꯣꯡꯕ ꯅꯨꯃꯤꯠꯅꯤ꯫ ꯕꯣꯔ ꯑꯗꯨ ꯈꯥꯕꯒꯤ ꯊꯣꯡꯒꯥꯜ ꯐꯥꯎꯔꯒ ꯆꯠꯈꯤꯔꯝꯃꯤ꯫ ꯈꯥꯕ ꯊꯃꯣꯏ ꯄꯦꯟꯅ ꯑꯊꯤꯡꯕ ꯑꯃꯠꯇ ꯌꯥꯎꯗꯅ ꯅꯨꯄꯥ ꯑꯣꯏꯔꯕꯁꯨ ꯍꯤꯛꯅ ꯍꯤꯛꯅ ꯀꯞꯂꯝꯃꯤ꯫ ꯈꯥꯕꯅ, "ꯉꯁꯤꯁꯦ ꯏꯕꯥꯅꯤꯅ ꯉꯥꯏꯖꯔꯝꯕ ꯅꯨꯃꯤꯠꯅꯤꯀꯣ꯫ ꯑꯗꯨꯕꯨ ꯅꯍꯥꯛꯇꯤ ꯑꯩ ꯅꯠꯇꯕ ꯂꯝꯂꯥꯟꯕ ꯀꯅꯥꯒꯤ ꯃꯅꯥꯛꯇ ꯆꯠꯈ꯭ꯔꯒꯅꯤꯀꯣ? ꯑꯩꯅ ꯅꯍꯥꯛꯄꯨ ꯅꯨꯡꯁꯤꯔꯨꯕꯒꯤ ꯑꯄꯪꯕ ꯑꯩꯅ ꯅꯍꯥꯛꯄꯨ ꯄꯨꯟꯁꯤꯒꯤ ꯉꯥꯏꯒꯦ ꯈꯟꯈꯤꯕꯅꯤꯀꯣ꯫ ꯇꯥꯏꯕꯪ ꯁꯦꯝꯕ ꯃꯄꯨ, ꯅꯅꯥꯏꯗ ꯇꯧꯕꯤꯔꯤꯕ ꯆꯥꯡꯌꯦꯡꯁꯤ ꯀꯔꯤꯅꯣ?" ꯈꯥꯕꯅ ꯀꯞꯄ ꯑꯗꯨꯗ ꯃꯃꯥ ꯊꯣꯏꯅꯨꯁꯨ ꯇꯥꯔꯝꯃꯤ꯫ ꯊꯣꯏꯅꯨꯅ ꯂꯥꯜꯂꯨꯕ ꯑꯗꯨꯅ ꯃꯆꯥꯗ ꯊꯦꯝꯕꯤꯕꯁꯨ ꯉꯝꯂꯝꯗꯦ꯫ ꯊꯣꯏꯅꯨ ꯃꯆꯥꯅ ꯋꯥꯅ ꯂꯩꯕꯗꯨ ꯎꯕꯗ ꯃꯍꯥꯛ ꯑꯁꯨꯛꯀꯤ ꯃꯇꯤꯛ ꯅꯨꯡꯉꯥꯏꯔꯝꯗꯦ꯫ ꯀꯣꯔꯧꯍꯟꯕꯅ ꯃꯌꯨꯝ ꯆꯪꯈ꯭ꯔꯕ ꯃꯇꯝꯅꯤ꯫ ꯊꯣꯏꯅꯨ ꯏꯄꯥ ꯂꯥꯏꯅꯤꯡꯊꯧ, ꯏꯃꯥ ꯂꯩꯃꯔꯦꯜ ꯁꯤꯗꯕꯤ ꯑꯅꯤꯕꯨ ꯃꯈꯨꯠ ꯂꯣꯟꯅꯗꯨꯅ ꯃꯔꯥꯜ ꯂꯩꯔꯕꯤ ꯑꯃꯒꯤ ꯃꯑꯣꯡꯗ ꯑꯃꯨꯛꯇ ꯉꯥꯛꯄꯤꯌꯨ ꯍꯥꯏꯕꯒꯤ ꯃꯇꯥꯒꯨꯝ ꯈꯨꯔꯨꯝꯖꯔꯝꯃꯤ꯫ "ꯏꯄꯥ ꯂꯥꯏꯅꯤꯡꯊꯧ, ꯏꯃꯥ ꯂꯩꯃꯔꯦꯟ ꯁꯤꯗꯕꯤ, ꯑꯩꯅ ꯇꯧꯔꯨꯕ ꯐꯠꯇꯕꯅ ꯃꯍꯩ ꯑꯩꯅ ꯆꯥꯖꯔꯦ꯫ ꯃꯔꯥꯜ ꯂꯩꯖꯗ꯭ꯔꯕ ꯏꯆꯥꯕꯨ ꯑꯩꯅ ꯋꯥꯍꯜꯂꯤ꯫ ꯀꯔꯤꯁꯨ ꯈꯪꯖꯗꯕ ꯏꯆꯥꯅ ꯍꯧꯖꯤꯛꯇꯤ ꯑꯉꯥꯎꯕꯒꯤ ꯁꯛꯂꯣꯟ ꯂꯧꯔꯛꯂꯦ꯫ ꯅꯅꯥꯏ ꯑꯄꯪꯕꯤ ꯑꯩꯕꯨ ꯑꯃꯨꯛꯇꯗꯤ ꯉꯥꯛꯄꯤꯌꯨ꯫" ꯑꯁꯨꯝꯅ ꯃꯍꯥꯛꯁꯨ ꯃꯄꯤ ꯏꯔꯥ ꯆꯦꯜꯂꯒ ꯈꯨꯔꯨꯝꯖꯔꯝꯃꯤ꯫ ꯊꯥ ꯈꯔꯒꯤ ꯃꯇꯨꯡꯅꯤ꯫ ꯇꯈꯦꯜꯂꯩ ꯊꯧꯕꯒ ꯄꯨꯟꯅ ꯌꯥꯆꯪꯂꯛꯄ ꯃꯇꯝꯗ ꯀꯩꯊꯦꯜ ꯆꯠꯂꯝꯃꯤ꯫ ꯊꯧꯕꯅ, "ꯇꯥꯕ꯭ꯔꯣ? ꯀꯩ ꯀꯩ ꯃꯅꯥ ꯃꯁꯤꯡ ꯂꯩꯗꯣꯏꯅꯣ?" "ꯁꯦꯕꯣꯠꯀ ꯐꯗꯤꯒꯣꯝ, ꯌꯦꯅꯝ, ꯅꯥꯀꯨꯞꯄꯤ ꯈꯔꯒ ꯂꯩꯈ꯭ꯔꯁꯤ꯫" "ꯍꯣꯏ, ꯍꯣꯏ꯫" ꯑꯁꯨꯝꯅ ꯄꯣꯠ ꯂꯩꯔꯤꯉꯩ ꯃꯅꯤꯡꯗꯒꯤ, "ꯏꯆꯟ!" ꯍꯥꯏꯅ ꯀꯧꯔꯛꯂꯝꯃꯤ꯫ ꯇꯈꯦꯜꯂꯩꯒ ꯊꯧꯕꯒ ꯄꯨꯟꯅ ꯑꯣꯟꯊꯣꯔꯛꯏ꯫ ꯈꯥꯕ ꯂꯦꯞꯄꯒ ꯂꯩꯔꯝꯃꯤ꯫ ꯈꯥꯕꯅ, "ꯀꯩ ꯂꯩꯕ ꯂꯥꯛꯂꯝꯃꯤꯅꯣ ꯏꯆꯟ?" "ꯇꯥ ꯈꯥꯕ, ꯏꯟꯁꯥꯡ ꯊꯣꯡꯅꯕ ꯃꯅꯥ ꯃꯁꯤꯡ ꯂꯩꯕ ꯂꯥꯛꯂꯝꯕꯅꯤ꯫" ꯊꯧꯕꯅ, "ꯀꯅꯥꯅꯣ ꯃꯥꯗꯤ?" "ꯑꯩꯈꯣꯏ ꯂꯩꯀꯥꯏꯒꯤ ꯏꯕꯨꯡꯅꯦ꯫" ꯈꯥꯕꯅ, "ꯅꯨꯡꯉꯥꯏꯔꯤꯕꯣ ꯏꯆꯟ?" "ꯅꯨꯡꯉꯥꯏꯔꯤꯌꯦ꯫ ꯑꯗꯣ ꯇꯥ ꯈꯥꯕꯗꯤ?" "ꯑꯩꯁꯨ ꯅꯨꯡꯉꯥꯏꯔꯤ꯫ ꯑꯗꯨꯗꯤ ꯑꯩꯁꯨ ꯆꯠꯂꯒꯦꯀꯣ꯫" "ꯍꯣꯏ ꯇꯥ ꯈꯥꯕ꯫" ꯇꯈꯦꯜꯂꯩ ꯈꯥꯕꯅ ꯆꯠꯈꯤꯕ ꯃꯥꯏꯀꯩꯔꯣꯝꯗ ꯌꯦꯡꯂꯒ ꯈꯔ ꯅꯨꯡꯉꯥꯏꯔꯝꯗꯦ꯫ ꯊꯧꯕꯅ, "ꯑꯩꯈꯣꯏꯁꯨ ꯍꯟꯅꯕ ꯇꯧꯔꯁꯤ꯫" ꯑꯁꯨꯝꯅ ꯃꯈꯣꯏꯅꯤꯁꯨ ꯌꯨꯝꯂꯣꯝꯗ ꯍꯜꯂꯛꯂꯝꯃꯤ꯫ ꯀꯨꯝ ꯑꯅꯤ ꯍꯦꯜꯂꯛꯂꯦ, ꯇꯈꯦꯜꯂꯩ ꯑꯉꯥꯡ ꯌꯥꯎꯔꯝꯗꯦ꯫ ꯃꯍꯥꯛꯀꯤ ꯅꯨꯄꯥ ꯊꯧꯕꯁꯨ ꯂꯣꯟꯅ ꯑꯇꯣꯞꯄ ꯅꯨꯄꯤ ꯀꯣꯏꯕ ꯍꯧꯔꯛꯏ꯫ ꯑꯁꯣꯝꯗꯁꯨ ꯈꯥꯕꯗꯤ ꯃꯌꯨꯝ ꯄꯥꯜꯂꯣ ꯍꯥꯏꯕ ꯌꯥꯈꯤꯗ꯭ꯔꯦ꯫ ꯅꯣꯡꯃ ꯅꯨꯡꯗꯥꯡ ꯑꯃ ꯊꯧꯕ ꯃꯌꯨꯝꯗ ꯅꯨꯄꯤ ꯑꯃ ꯄꯨꯗꯨꯅ ꯂꯥꯛꯈꯤ꯫ ꯊꯧꯕꯅ, "ꯇꯈꯦꯜꯂꯩ! ꯇꯈꯦꯜꯂꯩ! ꯊꯣꯡ ꯍꯥꯡꯉꯣ!" ꯇꯈꯦꯜꯂꯩꯁꯨ ꯃꯄꯨꯔꯣꯏꯕꯅ ꯀꯧꯔꯛꯄ ꯑꯁꯤꯗ ꯍꯤꯞꯂꯝꯕꯗꯒꯤ ꯍꯧꯒꯠꯇꯨꯅ ꯊꯣꯡ ꯍꯥꯡꯕ ꯊꯣꯔꯛꯂꯝꯃꯤ꯫ "ꯇꯥꯔꯦ, ꯇꯥꯔꯦ!" ꯊꯣꯡ ꯍꯦꯛ ꯍꯥꯡꯗꯣꯛꯂꯨꯕꯗ ꯊꯧꯕꯒꯤ ꯃꯅꯤꯡꯗ ꯅꯨꯄꯤ ꯑꯃ ꯂꯩꯕꯗꯨ ꯎꯔꯝꯃꯤ꯫ ꯊꯧꯕꯒꯤ ꯃꯃꯥ ꯃꯄꯥ ꯂꯣꯏꯅ ꯂꯩꯈꯤꯗꯕ ꯀꯨꯝ ꯑꯃ ꯍꯦꯜꯂꯤ꯫ ꯃꯈꯣꯏꯅ ꯂꯩꯈꯤꯗꯕꯗꯒꯤ ꯇꯈꯦꯜꯂꯩꯕꯨ ꯊꯧꯕꯅ ꯈꯔ ꯈꯔ ꯑꯣꯠꯄ ꯍꯧꯔꯕꯅꯤ꯫ ꯉꯁꯤ ꯊꯧꯕꯒꯤ ꯃꯑꯣꯡ ꯑꯁꯤꯗ ꯇꯈꯦꯜꯂꯩ ꯑꯁꯨꯛꯀꯤ ꯃꯇꯤꯛ ꯅꯤꯡꯕ ꯀꯥꯏꯔꯝꯃꯤ꯫ ꯅꯨꯄꯤ ꯑꯗꯨꯅ ꯂꯩꯍꯥꯎꯅ, "ꯏꯆꯦ," ꯃꯁꯤ ꯍꯥꯏꯔꯒ ꯇꯈꯦꯜꯂꯩꯗ ꯈꯨꯔꯨꯝꯂꯛꯏ꯫ ꯇꯈꯦꯜꯂꯩ ꯀꯔꯤꯁꯨ ꯈꯟꯗꯕ ꯁꯥꯔꯒ ꯃꯍꯥꯛꯀꯤ ꯂꯥꯏꯕꯛꯅꯤ ꯈꯜꯂꯒ ꯅꯨꯄꯤ ꯑꯗꯨꯕꯨ ꯏꯃꯨꯡꯂꯣꯝꯗ ꯄꯨꯁꯤꯜꯂꯛꯂꯝꯃꯤ꯫ ꯑꯍꯥꯟꯕꯗꯗꯤ ꯂꯩꯍꯥꯎ ꯇꯈꯦꯜꯂꯩꯒ ꯍꯔꯥꯎ ꯍꯔꯥꯎ ꯂꯩꯃꯤꯟꯅꯔꯝꯃꯤ꯫ ꯑꯗꯨꯕꯨ ꯅꯨꯄꯤ ꯑꯅꯤ ꯂꯣꯟꯕ ꯍꯥꯏꯁꯤꯗꯤ ꯅꯣꯡꯃ ꯅꯠꯇ꯭ꯔꯒ ꯅꯣꯡꯃ ꯈꯠꯅꯕ ꯃꯇꯥꯡꯁꯨ ꯌꯥꯎꯔꯛꯏꯗꯣ꯫ ꯂꯩꯍꯥꯎ ꯃꯁꯛ ꯃꯇꯧ ꯌꯥꯝꯅ ꯐꯖꯩ꯫ ꯑꯗꯨꯕꯨ ꯃꯍꯥꯛ ꯊꯧꯕꯒ ꯅꯨꯄꯥ ꯑꯍꯨꯝ ꯁꯨꯔꯦ ꯆꯦꯜꯂꯨꯕ꯫ ꯂꯩꯍꯥꯎ ꯇꯈꯦꯜꯂꯩꯕꯨ ꯌꯨꯝ ꯑꯁꯤꯗꯒꯤ ꯇꯥꯟꯊꯣꯛꯅꯕ ꯐꯠꯇꯕ ꯊꯧꯁꯤꯟ ꯊꯧꯔꯥꯡ ꯀꯌꯥ ꯑꯃ ꯇꯞꯅ ꯇꯞꯅ ꯁꯤꯟꯕ ꯍꯧꯔꯛꯏ꯫ ꯊꯧꯕ ꯃꯔꯜ ꯃꯊꯨꯝ ꯑꯗꯨꯝ ꯂꯩꯕ ꯅꯨꯄꯥꯅꯤ꯫ ꯊꯧꯕꯒꯤ ꯃꯔꯜ ꯃꯊꯨꯝ ꯄꯨꯝꯕ ꯂꯩꯍꯥꯎꯅ ꯃꯍꯥꯛꯀꯤ ꯈꯛ ꯑꯣꯏꯅꯤꯡꯂꯛꯂꯝꯃꯤ꯫ ꯃꯔꯝ ꯑꯗꯨꯅ ꯇꯈꯦꯜꯂꯩꯕꯨ ꯊꯧꯕꯗ ꯏꯟꯖꯤꯟ ꯏꯟꯖꯤꯜꯂꯒ ꯑꯔꯥꯟꯕ ꯄꯥꯎ ꯇꯝꯃꯒ ꯇꯈꯦꯜꯂꯩꯕꯨ ꯐꯨꯍꯜꯂꯝꯃꯤ꯫ ꯅꯣꯡꯃꯒꯤ ꯅꯨꯃꯤꯠꯅꯤ꯫ ꯇꯈꯦꯜꯂꯩꯅ ꯆꯥꯛ ꯊꯣꯡꯕ ꯂꯣꯏꯔꯗꯨꯅ ꯃꯄꯨꯔꯣꯏꯕ ꯊꯧꯕꯒꯤ ꯆꯥꯛ ꯑꯗꯨ ꯊꯤꯔꯗꯨꯅ ꯆꯥꯛꯁꯪꯗ ꯆꯥꯎꯞꯅ ꯀꯨꯞꯄꯝꯃꯤ꯫ ꯇꯈꯦꯜꯂꯩꯅ ꯀꯥꯔꯣꯝꯗ ꯆꯪꯈ꯭ꯔꯤꯉꯩ ꯂꯩꯍꯥꯎꯅ ꯊꯧꯕꯒꯤ ꯏꯟꯁꯥꯡ ꯑꯗꯨꯗ ꯊꯨꯝ ꯃꯌꯥꯝ ꯑꯃ ꯍꯥꯞꯄꯝꯃꯤ꯫ ꯃꯍꯥꯛꯅ ꯇꯧꯔꯤꯕꯁꯤꯡ ꯑꯗꯨ ꯀꯅꯥ ꯑꯃꯠꯇꯅ ꯎꯔꯝꯗꯦ꯫ ꯊꯧꯕꯅ ꯏꯟꯁꯥꯡ ꯑꯗꯨ ꯆꯥꯕꯗ ꯊꯨꯝ ꯌꯥꯛꯄ ꯑꯗꯨꯗ ꯇꯈꯦꯜꯂꯩꯕꯨ ꯁꯥꯎꯅ ꯀꯧꯔꯝꯃꯤ꯫ "ꯍꯩ, ꯑꯉꯥꯡ ꯄꯣꯛꯇꯕꯤ, ꯊꯣꯔꯛꯑꯣ ꯂꯥꯎ꯫ ꯅꯪ ꯑꯩꯕꯨ ꯍꯥꯠꯀꯦ ꯈꯜꯂꯤꯕ꯭ꯔꯣ, ꯍꯥ?" ꯇꯈꯦꯜꯂꯩꯅ, "ꯀꯩꯗꯧꯔꯒꯦ?" "ꯀꯔꯤ ꯀꯩꯗꯧꯔꯒꯦꯗꯤ? ꯅꯪꯅ ꯑꯩꯒꯤ ꯏꯟꯁꯥꯡꯁꯤꯗ ꯊꯨꯝ ꯃꯌꯥꯝ ꯍꯥꯞꯄꯝꯂꯤꯕ ꯅꯠꯇ꯭ꯔꯣ, ꯍꯥ? ꯅꯪ ꯑꯩꯅ ꯌꯦꯡꯒꯦ ꯌꯥꯎꯅ ꯌꯦꯡꯕꯅꯤ꯫ ꯌꯥꯝꯅ ꯐꯠꯂꯛꯑꯣꯏꯗꯧꯔꯤ꯫ ꯑꯩꯅ ꯂꯩꯍꯥꯎ ꯄꯨꯔꯛꯄꯒꯤ ꯅꯪ ꯑꯩꯕꯨ ꯍꯥꯠꯀꯦ ꯈꯜꯂꯕ ꯅꯠꯇ꯭ꯔꯣ?" ꯑꯁꯨꯝꯅ ꯆꯩꯔꯛꯄ ꯑꯁꯤꯗ ꯃꯍꯥꯛꯇꯤ ꯃꯍꯥꯛꯅ ꯇꯧꯔꯨꯗꯕ ꯑꯗꯨꯅ ꯏꯉꯛ ꯉꯛꯂꯝꯃꯤ꯫ ꯇꯥꯟꯖꯥꯁꯤꯗ ꯂꯩꯍꯥꯎꯁꯨ ꯇꯥꯟ ꯆꯥꯔꯦ ꯈꯟꯗꯨꯅ ꯑꯣꯏꯗꯕ ꯈꯔ ꯁꯥꯎꯗꯨꯅ ꯂꯩꯔꯤꯕ ꯊꯧꯕꯗ ꯋꯥ ꯍꯥꯏꯖꯤꯜꯂꯛꯂꯝꯃꯤ꯫ ꯂꯩꯍꯥꯎꯅ, "ꯏꯆꯦꯗꯤ ꯃꯃꯥꯡꯒꯤ ꯆꯥꯎꯕꯒ ꯉꯁꯥꯏ ꯋꯥꯔꯤ ꯁꯥꯟꯅꯔꯤꯉꯩ ꯋꯥꯈꯜ ꯅꯨꯡꯉꯥꯏꯗꯨꯅ ꯊꯨꯝꯒꯤ ꯆꯥꯡ ꯈꯪꯗ꯭ꯔꯕ꯭ꯔꯣ?" ꯇꯈꯦꯜꯂꯩꯅ, "ꯀꯩꯅꯣ ꯂꯩꯍꯥꯎ, ꯅꯪꯅ ꯍꯥꯏꯔꯤꯕꯗꯣ? ꯆꯥꯎꯕꯗꯤ ꯆꯨꯝꯅ ꯏꯃꯥꯒꯤ ꯏꯟꯁꯥꯡ ꯅꯥꯄꯤ ꯄꯤꯔꯝꯃꯤꯅ ꯑꯩꯉꯣꯟꯗ ꯄꯤꯕ ꯂꯥꯛꯄꯅꯦ꯫" "ꯌꯥꯔꯦ ꯏꯆꯦ, ꯑꯩꯁꯨ ꯈꯪꯉꯤ꯫ ꯍꯟꯗꯛꯇꯤ ꯆꯥꯎꯕꯗꯨ ꯇꯣꯏꯅ ꯇꯣꯏꯅ ꯂꯥꯛꯏꯅꯦ꯫" "ꯂꯩꯍꯥꯎ, ꯅꯆꯤꯟ ꯀꯦꯟꯗꯧꯕ ꯋꯥꯗꯣ ꯉꯥꯡꯒꯅꯨ꯫ ꯉꯁꯤꯈꯛ ꯏꯟꯁꯥꯡ ꯅꯥꯄꯤ ꯄꯤꯕ ꯂꯥꯛꯂꯝꯕꯅꯦ꯫" ꯍꯣ, ꯑꯩꯅ ꯑꯆꯨꯝꯕ ꯍꯥꯏꯕꯁꯤꯗ ꯏꯆꯦꯗꯤ ꯄꯥꯈꯠꯂꯝꯅꯤꯌꯦ꯫" ꯇꯈꯦꯜꯂꯩꯅ ꯋꯥ ꯍꯥꯏꯔꯛꯀꯦ ꯇꯧꯕꯒ ꯊꯧꯕꯅ, "ꯍꯩ, ꯌꯥꯔꯦ꯫ ꯑꯩꯅ ꯅꯪꯁꯦ ꯑꯉꯥꯡ ꯄꯣꯛꯇ꯭ꯔꯕꯁꯨ ꯃꯤꯅꯨꯡꯁꯤ ꯈꯔ ꯎꯠꯂꯒ ꯌꯨꯝꯁꯤꯗ ꯄꯨꯛ ꯊꯟꯅꯕ ꯄꯤꯖꯔꯒ, ꯑꯗꯨꯒ ꯅꯪꯅ ꯑꯇꯣꯞꯄ ꯅꯨꯄꯥꯒ ꯂꯣꯠꯅ ꯅꯥꯔꯣꯟꯗ ꯀꯣꯏꯅꯔꯒ ꯂꯩꯔꯝꯃꯤꯕ꯫ ꯅꯪ ꯉꯁꯤꯗꯒꯤ ꯌꯨꯝ ꯑꯁꯤꯗ ꯂꯩꯕ ꯌꯥꯔꯣꯏ꯫ ꯆꯠꯈ꯭ꯔꯣ, ꯆꯠꯂꯣ ꯅꯄꯥꯝꯗ!" ꯑꯁꯨꯝꯅ ꯆꯩꯔꯒ ꯇꯈꯦꯜꯂꯩꯕꯨ ꯂꯩꯍꯥꯎ, ꯊꯧꯕ ꯃꯈꯣꯏ ꯑꯅꯤꯅ ꯆꯤꯡꯂꯒ ꯁꯨꯃꯥꯡꯗ ꯏꯟꯊꯔꯝꯃꯤ꯫ ꯑꯗꯨꯒ ꯏꯃꯨꯡꯂꯣꯝꯗ ꯆꯪꯈ꯭ꯔꯒ ꯄꯣꯅꯥ ꯂꯣꯟꯁꯤꯜꯂꯝꯃꯤ꯫ ꯇꯈꯦꯜꯂꯩ ꯀꯞꯄꯒ, "ꯇꯥꯕ꯭ꯔꯣ? ꯊꯣꯡ ꯍꯥꯡꯉꯣ꯫ ꯑꯩꯁꯦ ꯅꯪꯒꯤ ꯅꯨꯄꯤꯅꯦ꯫ ꯑꯩ ꯍꯧꯖꯤꯛ ꯀꯗꯥꯏꯗ ꯆꯠꯇꯣꯔꯤꯅꯣ? ꯑꯩ ꯑꯍꯦꯟꯕ ꯑꯝꯇ ꯇꯧꯈꯤꯗꯤꯌꯦ꯫ ꯊꯣꯡ ꯍꯥꯡꯉꯣ!" ꯃꯍꯥꯛꯅ ꯀꯞꯇꯨꯅ ꯀꯧꯔꯕꯁꯨ ꯊꯣꯡ ꯍꯥꯡꯂꯛꯈꯤꯗ꯭ꯔꯦ꯫ ꯃꯍꯥꯛꯁꯨ ꯑꯊꯦꯡꯕ ꯑꯗꯨꯗ ꯃꯄꯥꯝ ꯂꯝꯗꯝ ꯄꯥꯡꯂꯛꯂꯤ꯫ ꯏꯪꯂ ꯆꯤꯛꯂꯕ ꯑꯍꯤꯡꯅꯤ꯫ ꯊꯥꯖ ꯃꯥꯁꯨ ꯉꯁꯤꯗꯤ ꯑꯉꯥꯎꯕ ꯂꯩꯆꯤꯜꯅ ꯀꯨꯞꯈꯤꯗꯨꯅ ꯃꯍꯥꯛꯀꯤ ꯃꯉꯥꯜ ꯃꯥꯂꯦꯝ ꯑꯁꯤꯗ ꯌꯧꯔꯛꯈꯤꯗ꯭ꯔꯦ꯫ ꯎꯄꯥꯏ ꯂꯩꯖꯗ꯭ꯔꯕꯤ ꯇꯈꯦꯜꯂꯩ ꯀꯤꯅ ꯀꯤꯅ ꯃꯄꯥꯝ ꯂꯝꯗꯝ ꯐꯥꯎꯗꯤ ꯌꯧꯖꯔꯦ꯫ ꯃꯍꯥꯛꯅ ꯀꯞꯇꯨꯅ ꯃꯃꯥꯕꯨ ꯍꯧꯗꯣꯛꯂꯝꯃꯤ꯫ "ꯏꯃꯥ, ꯏꯃꯥ, ꯊꯣꯡ ꯍꯥꯡꯉꯣ꯫ ꯑꯩ ꯌꯥꯝꯅ ꯋꯥꯔꯦ, ꯏꯃꯥ꯫" ꯃꯥꯡꯒꯣꯜꯗ ꯃꯤꯅ ꯀꯞꯄꯒꯤ ꯃꯈꯣꯜ ꯑꯗꯨ ꯏꯃꯨꯡꯗ ꯇꯨꯝꯗꯨꯅ ꯂꯩꯔꯤꯕ ꯃꯦꯝꯆꯥꯅ ꯇꯥꯔꯝꯃꯤ꯫ "ꯀꯅꯥꯅꯣ ꯑꯍꯤꯡ ꯑꯊꯦꯡꯕꯁꯤꯗ?" "ꯑꯩꯅꯦ, ꯏꯃꯥ꯫" ꯃꯦꯝꯆꯥ ꯈꯣꯟꯖꯦꯜ ꯑꯗꯨ ꯇꯥꯕꯗ ꯃꯆꯥ ꯇꯈꯦꯜꯂꯩ ꯃꯥꯟꯗꯨꯅ ꯐꯃꯨꯡꯗꯒꯤ ꯍꯧꯒꯠꯂꯒ ꯄꯣꯅꯥꯗꯨ ꯍꯥꯡꯂꯝꯃꯤ꯫ "ꯏꯕꯦꯝꯃ, ꯅꯪꯗꯤ ꯑꯊꯦꯡꯕꯁꯤꯗ?" ꯇꯈꯦꯜꯂꯩ ꯀꯞꯄꯒ ꯃꯃꯥꯒꯤ ꯃꯅꯥꯛꯇ ꯆꯪꯁꯤꯜꯂꯒ ꯀꯣꯜꯂꯝꯃꯤ꯫ "ꯏꯃꯥ, ꯑꯩ ꯌꯥꯝꯅ ꯋꯥꯔꯦ꯫ ꯑꯩꯕꯨ ꯆꯠꯈ꯭ꯔꯣ ꯍꯥꯏꯅ ꯃꯈꯣꯏꯅ ꯏꯟꯊꯣꯛꯄꯤꯔꯛꯂꯦ꯫" "ꯑꯩꯈꯣꯏꯕꯨ ꯂꯥꯏꯔꯔꯦ ꯍꯥꯏꯗꯨꯅ ꯑꯗꯨꯝꯅ ꯇꯧꯕ? ꯇꯣꯛꯑꯁꯤ, ꯇꯣꯛꯑꯁꯤ꯫ ꯏꯃꯥ ꯂꯩꯔꯤꯕꯁꯤꯗꯤ ꯂꯥꯛꯑꯣ, ꯉꯁꯤꯒꯤꯗꯤ ꯏꯃꯥꯒ ꯄꯨꯟꯅ ꯇꯨꯝꯃꯨꯔꯁꯤ꯫" ꯃꯁꯤ ꯍꯥꯏꯔꯒ ꯏꯃꯨꯡꯂꯣꯝꯗ ꯆꯪꯈ꯭ꯔꯦ꯫ ꯅꯣꯡꯉꯥꯜꯂꯦ꯫ ꯃꯦꯝꯆꯥꯒ ꯇꯈꯦꯜꯂꯩꯒ ꯄꯨꯟꯅ ꯋꯥꯔꯤ ꯁꯥꯟꯅꯔꯝꯃꯤ꯫ "ꯀꯔꯤꯗꯒꯤ ꯊꯧꯕꯅ ꯑꯗꯨꯝꯅ ꯇꯧꯔꯤꯗꯣ? ꯃꯍꯥꯛꯄꯨ ꯃꯊꯃꯣꯏꯒ ꯄꯥꯟꯗ꯭ꯔꯕ ꯖꯥꯠꯂꯥ?" "ꯈꯪꯗꯦ ꯏꯃꯥ, ꯑꯩꯁꯦ ꯃꯥꯒꯤ ꯅꯨꯄꯤ ꯅꯠꯇꯕꯒꯨꯝ ꯇꯧꯕꯤꯔꯦ꯫ ꯑꯩ ꯃꯐꯝꯗꯨꯗ ꯑꯃꯨꯛ ꯍꯟꯅ ꯆꯠꯅꯤꯡꯗ꯭ꯔꯦ ꯏꯃꯥ꯫" "ꯏꯕꯦꯝꯃ, ꯑꯗꯨꯝꯅ ꯈꯟꯒꯅꯨꯁꯤ꯫ ꯑꯩꯁꯦ ꯑꯉꯥꯡ ꯌꯥꯎꯗꯦꯅ ꯌꯥꯝꯅ ꯇꯥꯊꯤ ꯇꯥꯑꯣꯏꯅ ꯇꯧꯕꯤꯌꯦ ꯏꯃꯥ꯫ ꯑꯩ ꯌꯨꯝꯗꯨꯗ ꯑꯃꯨꯛ ꯍꯟꯅ ꯆꯠꯅꯤꯡꯗ꯭ꯔꯦ꯫" ꯃꯃꯥꯅ ꯇꯈꯦꯜꯂꯩꯕꯨ ꯊꯦꯝꯖꯤꯟꯕꯤꯔꯝꯃꯤ꯫ ꯊꯧꯕꯁꯨ ꯇꯈꯦꯜꯂꯩꯕꯨ ꯂꯧꯕ ꯂꯥꯛꯈꯤꯗ꯭ꯔꯦ꯫ ꯃꯇꯝ ꯈꯔꯒꯤ ꯃꯇꯨꯡ ꯇꯈꯦꯜꯂꯩ ꯊꯧꯕꯒ ꯈꯥꯏꯅꯔꯦ꯫ ꯇꯈꯦꯜꯂꯩ ꯍꯜꯂꯛꯄꯤ ꯃꯤꯡꯊꯣꯜ ꯐꯪꯂꯦ꯫ ꯃꯍꯥꯛ ꯊꯧꯕ ꯅꯣꯡꯃꯗꯤ ꯁꯣꯏꯗꯅ ꯑꯃꯨꯛ ꯈꯥꯏꯅꯔꯕꯁꯨ ꯂꯥꯛꯀꯅꯤ ꯈꯟꯗꯨꯅ ꯉꯥꯏꯖꯔꯤ꯫ ꯅꯣꯡꯃ ꯇꯈꯦꯜꯂꯩ ꯄꯣꯠꯐꯝꯗꯒꯤ ꯏꯟꯁꯥꯡ ꯅꯥꯄꯤ ꯂꯩꯕ ꯂꯣꯏꯔꯒ ꯍꯜꯂꯛꯄꯗ ꯂꯩꯀꯥꯏꯒꯤ ꯃꯕꯨꯡ ꯊꯣꯛꯄ ꯑꯃꯒ ꯊꯦꯡꯅꯔꯝꯃꯤ꯫ ꯂꯦꯅꯤꯟꯅ, "ꯄꯣꯠ ꯂꯩꯕ ꯆꯠꯂꯨꯏꯔꯣ ꯇꯈꯦꯜꯂꯩ?" "ꯂꯩꯔꯨꯏꯅꯦ꯫" "ꯏꯅꯦꯗꯤ ꯑꯅꯥ ꯑꯌꯦꯛ ꯌꯥꯎꯗꯕ ꯅꯠꯇ꯭ꯔꯣ?" "ꯌꯥꯎꯗꯦ ꯇꯥꯗ꯫" ꯑꯁꯨꯝꯅ ꯃꯈꯣꯏꯅꯤ ꯉꯥꯏꯍꯥꯛ ꯋꯥꯔꯤ ꯁꯥꯟꯅꯔꯝꯃꯒ ꯌꯨꯝꯗ ꯍꯜꯂꯛꯂꯝꯃꯤ꯫ ꯌꯥꯆꯪꯂꯛꯄ ꯃꯇꯝꯅꯤ꯫ ꯂꯦꯅꯤꯟꯒꯤ ꯅꯨꯄꯤꯒ ꯃꯅꯦꯝꯒ ꯄꯨꯟꯅ ꯇꯈꯦꯜꯂꯩ ꯈꯣꯏꯗ ꯂꯥꯛꯂꯝꯃꯤ꯫ ꯏꯕꯦꯆꯧꯕꯤꯅ, "ꯍꯩ, ꯇꯈꯦꯜꯂꯩ ꯍꯥꯏꯕꯤ ꯍꯜꯂꯛꯄꯤ, ꯅꯪꯗꯤ ꯑꯩꯒꯤ ꯅꯨꯄꯥꯒ ꯂꯣꯠꯅ ꯅꯥꯔꯣꯝꯗ ꯈꯪꯅꯔꯤꯕ ꯑꯣꯏꯔꯦ?" ꯇꯈꯦꯜꯂꯩ ꯃꯦꯝꯆꯥ ꯏꯉꯛ ꯉꯛꯅ, "ꯀꯩꯅꯣ ꯍꯥꯏꯕꯤꯔꯤꯕꯗꯨꯕꯨ ꯏꯅꯝꯃ?" "ꯍꯩ ꯌꯥꯔꯦ, ꯈꯪꯁꯤꯟꯅꯗꯕꯒꯤ ꯁꯥꯔꯤ꯫ ꯅꯪꯒꯤ ꯅꯀꯣꯛꯇꯣ ꯑꯩꯅ ꯈꯪꯕꯖꯥꯠꯅꯤ꯫ ꯑꯩꯁꯨ ꯆꯥꯛ ꯆꯥꯕ ꯃꯤꯅꯤ ꯏꯕꯦꯝꯃ꯫" "ꯀꯩꯅꯣ ꯏꯕꯦꯝꯃ, ꯅꯪꯅ ꯃꯔꯝ ꯂꯩꯇꯕ ꯏꯆꯥꯗ ꯉꯥꯡꯂꯤꯕꯁꯦ?" ꯃꯅꯦꯝꯅ, "ꯍꯣ, ꯍꯟꯗꯛꯁꯦ ꯏꯃꯧꯗ ꯈꯠꯅꯕ ꯇꯣꯏꯅ ꯏꯆꯥꯅ ꯍꯧꯔꯤꯁꯦ ꯅꯪꯒꯤ ꯅꯆꯥ ꯍꯜꯂꯛꯄꯤꯒ ꯂꯣꯟꯅ ꯈꯪꯅꯕꯒꯤ ꯑꯣꯏꯔꯝꯃꯤꯌꯦ꯫ ꯉꯁꯥꯏꯁꯨ ꯎꯅꯔꯒ ꯂꯩꯔꯝꯃꯤ꯫" ꯃꯦꯝꯆꯥ ꯃꯆꯥꯗ ꯑꯣꯟꯁꯤꯜꯂꯒ ꯋꯥ ꯍꯪꯉꯤ꯫ "ꯍꯩ, ꯀꯩꯅꯣ? ꯃꯤꯅ ꯍꯥꯏꯔꯤꯁꯦ ꯀꯩꯅꯣ? ꯑꯆꯨꯝꯕ꯭ꯔꯥ ꯍꯥꯏꯌꯣ꯫" "ꯑꯩ ꯈꯪꯅꯗꯤꯌꯦ ꯏꯃꯥ꯫ ꯉꯁꯥꯏ ꯃꯅꯥ ꯃꯁꯤꯡ ꯂꯩꯕ ꯍꯜꯂꯛꯄꯗ ꯏꯃꯥꯗꯣ ꯑꯅꯥ ꯑꯌꯦꯛ ꯌꯥꯎꯕ꯭ꯔꯅ ꯆꯨꯝꯅꯒꯤ ꯋꯥꯔꯤꯈꯛ ꯁꯥꯟꯅꯔꯨꯕꯅꯦ ꯏꯃꯥ꯫" "ꯍꯩ, ꯌꯥꯔꯦ ꯆꯤꯟꯊꯤꯕꯤ! ꯃꯇꯨꯡꯗ ꯑꯩꯒꯤ ꯅꯨꯄꯥꯗ ꯂꯥꯡ ꯊꯥꯛꯂꯝꯃꯕꯅꯤꯅꯦ꯫ ꯅꯪ ꯑꯩꯅ ꯀꯩꯗꯧꯒꯦ ꯌꯦꯡꯉꯨ꯫" ꯃꯁꯤ ꯍꯥꯏꯔꯒ ꯃꯈꯣꯏꯁꯨ ꯁꯥꯎꯅ ꯍꯟꯈꯤ꯫ ꯃꯦꯝꯆꯥꯅ, "ꯏꯕꯦꯝꯃ, ꯑꯁꯦꯡꯕ ꯍꯥꯏꯌꯨ, ꯅꯪ ꯂꯦꯅꯤꯟꯒ ꯈꯪꯅꯕ꯭ꯔꯣ?" "ꯏꯃꯥ, ꯑꯁꯦꯡꯕꯅꯤ꯫ ꯑꯩ ꯀꯅꯥꯝꯇ ꯈꯪꯅꯗꯤꯌꯦ꯫ ꯑꯩ ꯀꯅꯥꯁꯨ ꯈꯪꯅꯔꯣꯏꯌꯦ꯫ ꯑꯩ ꯑꯃꯨꯛ ꯍꯟꯅ ꯌꯨꯝ ꯄꯥꯟꯒꯦ ꯈꯟꯗ꯭ꯔꯦ ꯏꯃꯥ꯫" ꯑꯁꯨꯝꯅ ꯃꯆꯥꯅ ꯍꯥꯏꯔꯛꯄ ꯑꯁꯤꯗ ꯃꯦꯝꯆꯥꯁꯨ ꯋꯥ ꯃꯈꯥ ꯇꯥꯗ꯭ꯔꯦ꯫ ꯃꯤꯌꯥꯝꯅ ꯇꯈꯦꯜꯂꯩꯕꯨ ꯍꯜꯂꯛꯄꯤꯅꯤ ꯈꯟꯗꯨꯅ ꯂꯩꯀꯥꯏꯒꯤ ꯃꯕꯨꯡ ꯃꯧꯄ꯭ꯋꯥꯁꯤꯡꯒ ꯊꯦꯡꯅꯕꯗ, ꯅꯣꯡ ꯐꯥꯗꯣꯛ ꯋꯥꯔꯤ ꯁꯥꯟꯅꯕꯗ ꯍꯦꯛꯇ ꯃꯤꯌꯥꯝꯅ ꯇꯈꯦꯜꯂꯩꯗ ꯂꯥꯟꯅ ꯂꯧꯕꯤ꯫ ꯃꯈꯣꯏꯒꯤ ꯃꯇꯧ ꯑꯁꯤꯗ ꯇꯈꯦꯜꯂꯩ ꯁꯤꯅꯤꯡꯕ ꯐꯥꯎꯈꯤ꯫ ꯃꯗꯨꯗꯗꯤ ꯌꯨꯝꯗ ꯀꯅꯥ ꯑꯃꯠꯇ ꯂꯩꯇꯕ ꯇꯥꯟꯖꯥ ꯂꯧꯔꯒ ꯃꯁꯥ ꯃꯇꯣꯝꯇ ꯁꯤꯔꯝꯂꯦ꯫ ꯍꯧꯈꯤꯕ ꯋꯥꯔꯤꯁꯤꯡ ꯑꯁꯤ ꯃꯦꯝꯆꯥꯅ ꯈꯜꯂꯒ ꯑꯃꯨꯛ ꯃꯆꯥꯕꯨ ꯅꯤꯡꯁꯤꯡꯗꯨꯅ ꯀꯞꯈꯤ꯫ ꯃꯃꯥꯅ ꯀꯞꯄꯤꯕ ꯑꯗꯨꯗ ꯄꯥꯔꯤ ꯍꯟꯊꯦꯡꯐꯝ ꯈꯪꯈꯤꯗꯦ꯫ ꯑꯁꯣꯝꯗꯁꯨ ꯊꯧꯕ ꯇꯈꯦꯜꯂꯩ ꯂꯩꯈꯤꯗ꯭ꯔꯦ ꯍꯥꯏꯕ ꯄꯥꯎꯁꯦ ꯇꯥꯕꯗ ꯇꯈꯦꯜꯂꯩꯒꯤ ꯃꯄꯥꯝꯗ ꯂꯥꯛꯅꯤꯡꯈꯤ꯫ ꯑꯗꯨꯕꯨ ꯂꯩꯍꯥꯎꯅ ꯆꯠꯄ ꯌꯥꯔꯣꯏ ꯍꯥꯏꯗꯨꯅ ꯊꯤꯡꯈꯤ꯫ ꯅꯣꯡꯃ ꯊꯧꯕ ꯂꯩꯍꯥꯎꯗ ꯋꯥ ꯍꯥꯏꯔꯛꯏ꯫ "ꯂꯩꯍꯥꯎ, ꯇꯥꯕ꯭ꯔꯥ?" "ꯇꯥꯏꯌꯦ, ꯀꯩꯗꯧꯔꯒꯦ?" "ꯑꯩꯕꯨ ꯇꯈꯦꯜꯂꯩ ꯂꯩꯈꯤꯗ꯭ꯔꯦ ꯍꯥꯏꯕꯗꯣ ꯑꯃꯨꯛꯇꯗꯤ ꯍꯪꯂꯨꯕꯅ ꯐꯔꯣꯏꯗ꯭ꯔꯣ?" "ꯀꯔꯤꯒꯤ ꯍꯪꯕ? ꯃꯣꯏ ꯄꯥꯕꯨꯡꯕꯨ ꯏꯆꯦ ꯇꯈꯦꯜꯂꯩꯒ ꯃꯔꯤ ꯑꯝꯇ ꯂꯩꯅꯗ꯭ꯔꯕꯅꯤ꯫ ꯑꯩꯗꯤ ꯍꯥꯏꯕꯤꯗꯦ ꯍꯥꯏꯅꯨ꯫ ꯏꯆꯦ ꯇꯈꯦꯜꯂꯩꯒꯤ ꯑꯁꯤꯕ ꯍꯪꯕ ꯆꯠꯂꯕꯗꯤ ꯑꯩꯁꯨ ꯏꯄꯥꯝꯗ ꯆꯠꯈꯤꯅꯤ꯫" ꯃꯁꯤ ꯍꯥꯏꯔꯒ ꯏꯃꯨꯡꯂꯣꯝꯗ ꯆꯪꯈꯤ꯫ ꯊꯧꯕꯁꯨ ꯂꯩꯍꯥꯎꯅ ꯍꯥꯏꯔꯝꯕꯗꯨꯗ ꯃꯍꯥꯛꯁꯨ ꯆꯠꯈꯤꯗ꯭ꯔꯦ꯫ ꯑꯁꯣꯝꯗꯁꯨ ꯇꯈꯦꯜꯂꯩꯒꯤ ꯏꯃꯨꯡ ꯑꯗꯨ ꯇꯝꯅꯕ ꯍꯧꯔꯛꯂꯝꯃꯤ꯫ ꯑꯍꯤꯡ ꯑꯊꯦꯡꯕꯗ ꯃꯃꯥꯕꯨ ꯇꯣꯏꯅ ꯇꯣꯏꯅ ꯀꯧꯕ, ꯑꯗꯨꯒ ꯄꯪꯀꯞꯇ ꯀꯞꯄꯒꯤ ꯃꯈꯣꯜ ꯇꯥꯔꯝꯃꯤ꯫ ꯅꯣꯡꯃꯁꯨ ꯑꯍꯤꯡꯒꯤ ꯃꯇꯝꯗ ꯇꯈꯦꯜꯂꯩꯅ, "ꯏꯃꯥ, ꯏꯃꯥ, ꯊꯣꯡ ꯍꯥꯡꯉꯣ꯫ ꯏꯃꯥ, ꯑꯩ ꯌꯥꯝꯅ ꯋꯥꯔꯦ ꯏꯃꯥ, ꯆꯥꯛꯁꯨ ꯂꯥꯝꯃꯦ ꯏꯃꯥ꯫" ꯑꯁꯨꯝꯅ ꯀꯧꯔꯛꯄ ꯑꯁꯤꯗ ꯃꯃꯥꯒ ꯄꯥꯔꯤꯍꯟꯒ ꯀꯤꯕꯗ ꯀꯩꯅꯣꯝ ꯇꯧꯔꯝꯃꯤ꯫ ꯑꯃꯨꯛꯁꯨ ꯀꯞꯄꯒꯤ ꯃꯈꯣꯜ ꯑꯃꯨꯛ ꯇꯥꯔꯛꯂꯝꯃꯤ꯫ "ꯑꯩ ꯌꯥꯝꯅ ꯋꯥꯔꯦ, ꯑꯩ ꯌꯥꯝꯅ ꯋꯥꯔꯦ꯫" ꯅꯨꯃꯤꯠ ꯑꯗꯨ ꯃꯃꯥ ꯃꯦꯝꯆꯥꯒ ꯄꯥꯔꯤꯍꯟꯒ ꯄꯨꯟꯅ ꯀꯤꯔꯕꯁꯨ ꯀꯤꯅ ꯋꯥ ꯑꯃꯠꯇ ꯉꯥꯡꯗꯕꯤ ꯇꯨꯃꯤꯟꯅ ꯂꯩꯔꯝꯃꯤ꯫ ꯅꯣꯡꯉꯥꯜꯂꯒ ꯃꯥꯏꯕ ꯇꯥꯟꯅꯕꯗ ꯃꯪꯊꯣꯡ ꯊꯤꯡꯕ ꯌꯧꯔꯝꯗꯕꯤ ꯂꯩꯔꯝꯂꯦ꯫ ꯑꯗꯨꯗꯒꯤ ꯇꯈꯦꯜꯂꯩꯒꯤ ꯊꯕꯛ ꯊꯧꯔꯝ ꯅꯤꯡꯊꯤꯅ ꯇꯧꯕꯗꯒꯤ ꯇꯈꯦꯜꯂꯩ ꯇꯝꯅꯕ ꯇꯣꯛꯈ꯭ꯔꯦ꯫ ꯃꯃꯥꯗꯤ ꯃꯆꯥꯕꯨ ꯑꯁꯨꯝ ꯑꯁꯨꯝ ꯅꯤꯡꯁꯤꯡꯗꯨꯅ ꯂꯩꯔꯝꯃꯤ꯫ ꯀꯨꯝ ꯈꯔꯒꯤ ꯃꯇꯨꯡꯗ ꯊꯧꯕꯁꯨ ꯃꯆꯥꯅꯨꯄꯥ ꯑꯃ ꯐꯪꯖꯔꯦ꯫ ꯊꯧꯕꯅ ꯂꯪꯐꯩꯗ ꯆꯠꯈ꯭ꯔꯤꯉꯩ ꯊꯧꯕꯒꯤ ꯃꯔꯨꯞꯅꯤ ꯍꯥꯏꯕ ꯇꯣꯃꯥꯜ ꯀꯧꯕ ꯅꯨꯄꯥ ꯑꯃꯒ ꯂꯩꯍꯥꯎꯒ ꯂꯣꯟꯅ ꯅꯨꯡꯁꯤꯅꯔꯝꯕꯗꯒꯤ ꯂꯩꯀꯥꯏꯒꯤ ꯃꯤꯅ ꯐꯥꯗꯨꯅ ꯀꯩꯅꯥ ꯀꯠꯂꯝꯃꯤ꯫ ꯄꯥꯎ ꯑꯁꯤ ꯊꯧꯕꯅ ꯌꯨꯝ ꯍꯜꯂꯛꯄꯗ ꯇꯥꯔꯝꯃꯤ꯫ ꯑꯉꯥꯡ ꯑꯗꯨꯅ ꯊꯧꯕꯒꯤ ꯃꯇꯩꯃ ꯊꯣꯛꯄ ꯑꯃꯅ ꯌꯣꯛꯄꯤꯔꯒ ꯂꯩꯔꯝꯃꯤ꯫ ꯊꯧꯕꯁꯨ ꯃꯤꯌꯥꯝꯒꯤ ꯃꯤꯅꯣꯛ ꯀꯌꯥ ꯑꯁꯤꯒꯤ ꯃꯔꯨꯝꯗ ꯃꯍꯥꯛꯀꯤ ꯃꯆꯥꯅꯨꯄꯥ ꯑꯗꯨꯒ ꯌꯥꯝꯅ ꯅꯨꯡꯉꯥꯏꯇꯅ ꯂꯩꯔꯝꯃꯤ꯫ ꯅꯣꯡꯃ ꯄꯣꯠꯐꯝꯗꯒꯤ ꯏꯟꯁꯥꯡ ꯅꯥꯄꯤ ꯂꯩꯕ ꯍꯜꯂꯛꯄꯗ ꯂꯩꯀꯥꯏꯒꯤ ꯃꯤꯅ ꯊꯧꯕꯒꯤ ꯃꯅꯤꯡꯗ ꯋꯥ ꯉꯥꯡꯅꯔꯝꯃꯤ꯫ ꯏꯕꯦꯝꯍꯟꯅ, "ꯃꯁꯤꯒꯤ ꯊꯧꯕ ꯍꯥꯏꯕ ꯅꯨꯄꯥꯁꯤ, ꯃꯍꯥꯛꯅ ꯅꯨꯄꯤ ꯑꯅꯤ ꯍꯦꯛ ꯂꯣꯜꯂꯨꯕꯗꯒꯤ ꯅꯨꯄꯤ ꯑꯍꯟꯗꯨꯕꯨ ꯑꯣꯠꯄꯤꯔꯒ ꯃꯌꯨꯝꯗꯒꯤ ꯇꯥꯟꯊꯣꯛꯄꯤꯔꯦ꯫ ꯃꯥꯒꯤ ꯋꯥꯈꯜꯗꯒꯤ ꯅꯨꯄꯤꯗꯨꯁꯨ ꯂꯩꯈꯤꯗ꯭ꯔꯦ꯫ ꯑꯗꯨꯒ ꯑꯇꯣꯝꯕꯤꯅꯤ ꯍꯥꯏꯗꯨꯅ ꯄꯨꯔꯛꯂꯤꯕ ꯑꯗꯨꯁꯨ ꯑꯅꯤꯔꯛ ꯑꯍꯨꯝꯂꯛ ꯆꯦꯟꯕꯤ ꯑꯣꯏꯔꯝꯂꯦꯗꯅ꯫ ꯃꯆꯥꯅꯨꯄꯥꯁꯦ ꯑꯃꯨꯛ ꯊꯥꯗꯣꯛꯂꯒ ꯆꯦꯟꯈ꯭ꯔꯦ꯫ ꯊꯧꯕ ꯍꯥꯏꯔꯤꯕ ꯅꯨꯄꯥꯁꯦ ꯑꯍꯦꯟꯕ ꯌꯥꯝꯅ ꯄꯥꯝꯃꯤ꯫ ꯑꯗꯨꯅ ꯍꯧꯖꯤꯛꯇꯤ ꯋꯥꯖꯔꯦꯗꯅ꯫" ꯅꯨꯄꯤ ꯑꯃꯅ ꯑꯃꯨꯛ ꯍꯥꯏꯔꯛꯏ, "ꯍꯣ, ꯃꯁꯥ ꯃꯁꯥꯅ ꯇꯧꯕꯒꯤ ꯃꯍꯩ ꯆꯥꯖꯕꯅꯦ꯫ ꯇꯈꯦꯜꯂꯩ ꯌꯥꯝꯅ ꯐꯕ ꯅꯨꯄꯤꯅꯤ꯫ ꯋꯥꯉꯥꯡꯁꯨ ꯌꯥꯝꯅ ꯇꯞꯄꯤ, ꯅꯨꯡꯁꯤ꯫ ꯊꯧꯒꯜꯂꯣꯟ ꯕꯦꯕꯥꯔꯅ ꯃꯔꯣꯜ ꯑꯃ ꯐꯔꯤꯕ꯫ ꯑꯗꯨꯕꯨ ꯍꯦꯛꯇ ꯃꯥꯒꯤ ꯅꯨꯄꯥ ꯊꯧꯕ ꯍꯥꯏꯕ ꯑꯁꯤꯅ ꯅꯨꯄꯤ ꯑꯇꯣꯝꯕꯤ ꯂꯩꯍꯥꯎ ꯍꯥꯏꯕꯤ ꯊꯧꯒꯜꯂꯣꯟ ꯈꯪꯗꯕꯤꯒꯤ ꯋꯥ ꯂꯧꯗꯅ ꯇꯥꯟꯊꯣꯛꯄꯤꯈ꯭ꯔꯦꯗꯅ꯫ ꯐꯠꯇꯕ ꯃꯍꯩ ꯐꯪꯖꯕꯅꯤ꯫ ꯉꯥꯏꯈꯣꯅꯦꯍꯦ, ꯂꯩꯍꯥꯎꯒ ꯀꯩꯅꯥ ꯀꯠꯂꯤꯕ ꯅꯨꯄꯥꯗꯨ ꯊꯧꯕꯒꯤ ꯃꯔꯨꯞꯅꯦꯁꯨ ꯍꯥꯏꯅꯦ꯫" "ꯍꯣꯏ, ꯑꯗꯨꯃꯥꯏꯅ ꯍꯥꯏꯅꯩꯌꯦ꯫" ꯋꯥꯔꯤꯁꯤꯡ ꯑꯗꯨ ꯇꯥꯕꯗ ꯊꯧꯕ ꯃꯃꯥꯏ ꯊꯝꯐꯝ ꯂꯩꯔꯝꯗꯦ꯫ ꯃꯌꯨꯝꯗ ꯌꯥꯝꯅ ꯊꯨꯅ ꯍꯜꯂꯛꯂꯝꯃꯤ꯫ ꯑꯗꯨꯒ ꯃꯇꯣꯝꯇ ꯀꯞꯄꯒ ꯋꯥ ꯍꯥꯏꯔꯝꯃꯤ꯫ "ꯑꯩꯅ ꯇꯧꯖꯔꯨꯕꯒꯤ ꯃꯍꯩ ꯑꯩꯅ ꯐꯪꯖꯔꯤ꯫ ꯑꯩꯅ ꯇꯈꯦꯜꯂꯩꯕꯨ ꯑꯣꯠꯈꯤꯕꯁꯤꯡ ꯑꯗꯨꯅ ꯑꯩ ꯍꯧꯖꯤꯛꯇꯤ ꯋꯥꯔꯦ꯫" ꯃꯍꯥꯛ ꯇꯈꯦꯜꯂꯩꯒꯤ ꯌꯨꯝꯗ ꯑꯃꯨꯛꯇ ꯆꯠꯂꯨꯕꯅ ꯐꯩ ꯈꯟꯗꯨꯅ ꯂꯥꯛꯂꯝꯃꯤ꯫ ꯃꯍꯥꯛꯁꯨ ꯃꯦꯝꯆꯥꯒꯤ ꯌꯨꯝꯗ ꯂꯥꯛꯂꯝꯃꯤ꯫ ꯃꯦꯝꯆꯥ ꯑꯉꯥꯎꯕꯤꯒꯨꯝ ꯂꯩꯈ꯭ꯔꯦ꯫ ꯊꯧꯕꯅ, "ꯏꯃꯥ!" ꯃꯦꯝꯆꯥꯅ, "ꯀꯅꯥ?" ꯍꯧꯖꯤꯛ ꯍꯧꯖꯤꯛ ꯃꯦꯝꯆꯥ ꯃꯤ ꯑꯃꯠꯇ ꯈꯪꯗ꯭ꯔꯕꯅꯤ꯫ "ꯏꯃꯥ, ꯐꯠꯇꯕ ꯑꯩꯕꯨ ꯑꯃꯨꯛꯇ ꯉꯥꯛꯄꯤꯌꯨ ꯏꯃꯥ!" "ꯀꯅꯥꯅꯣ ꯅꯪꯕꯨ? ꯑꯩꯗꯤ ꯈꯪꯕ ꯉꯝꯗ꯭ꯔꯦ꯫" ꯃꯦꯝꯆꯥ ꯑꯁꯤ ꯍꯥꯏꯔꯒ ꯃꯨꯔꯨꯝ ꯃꯨꯔꯨꯝ ꯁꯣꯜꯂꯤ꯫ "ꯑꯩ ꯆꯥꯛ ꯂꯥꯝꯃꯤ, ꯆꯥꯛ ꯂꯥꯝꯃꯤ꯫" "ꯏꯃꯥ, ꯄꯥꯔꯤꯍꯟ ꯂꯩꯇꯕ꯭ꯔꯣ?" ꯃꯦꯝꯆꯥ ꯊꯧꯕꯅ ꯍꯪꯂꯛꯏꯕ ꯑꯗꯨ ꯇꯥꯗꯕꯤ ꯑꯃꯨꯛ ꯀꯞꯂꯛꯂꯝꯃꯤ꯫ "ꯏꯃꯥꯒꯤ ꯊꯋꯥꯏ, ꯇꯈꯦꯜꯂꯩ, ꯅꯪ ꯍꯜꯂꯛꯑꯣ, ꯏꯃꯥꯒꯤ ꯅꯥꯛꯇ ꯍꯜꯂꯛꯑꯣ, ꯇꯈꯦꯜꯂꯩ꯫" ꯊꯧꯕ ꯇꯧꯐꯝ ꯈꯪꯈꯤꯗꯦ, ꯃꯍꯥꯛꯁꯨ ꯀꯞꯂꯝꯃꯤ꯫ ꯇꯥꯟꯖꯥ ꯑꯁꯤꯗ ꯄꯥꯔꯤꯍꯟ ꯃꯌꯨꯝꯗ ꯍꯜꯂꯛꯏ꯫ ꯊꯧꯕ ꯂꯩꯔꯝꯕ ꯑꯗꯨꯗ ꯁꯥꯎꯅ ꯍꯥꯏꯔꯛꯏ, "ꯀꯩꯗꯧꯕ ꯂꯥꯛꯏꯅꯣ ꯅꯪ ꯃꯐꯝꯁꯤꯗ?" "ꯄꯥꯔꯤꯍꯟ, ꯅꯪ ꯍꯧꯖꯤꯛꯇꯤ ꯄꯦꯜꯂꯕ ꯅꯠꯇ꯭ꯔꯣ? ꯑꯩꯅ ꯑꯀꯟꯕ ꯋꯥ ꯍꯥꯏꯔꯛꯇ꯭ꯔꯤꯉꯩ ꯅꯌꯨꯝꯗ ꯌꯥꯝ ꯊꯨꯅ ꯆꯠꯈ꯭ꯔꯣ, ꯆꯠꯂꯣ꯫" ꯑꯁꯨꯝꯅ ꯆꯩꯔꯛꯄ ꯑꯁꯤꯗ ꯊꯧꯕ ꯇꯧꯐꯝ ꯈꯪꯂꯝꯗꯦ꯫ "ꯏꯕꯥꯏꯕꯨ ꯑꯃꯨꯛꯇ ꯉꯥꯛꯄꯤꯌꯣ ꯄꯥꯔꯤꯍꯟ꯫" "ꯉꯥꯛꯄꯤꯕ? ꯑꯗꯨꯗꯤ ꯅꯪ ꯑꯩꯒꯤ ꯂꯩꯈꯤꯗ꯭ꯔꯕ ꯏꯆꯦꯕꯨ ꯑꯃꯨꯛ ꯍꯜꯂꯛꯍꯟꯕ ꯉꯝꯒꯗ꯭ꯔꯥ? ꯑꯩꯅ ꯅꯆꯦꯗ ꯇꯧꯈꯤꯕ ꯏꯔꯥꯡ ꯄꯨꯝꯅꯃꯛ ꯑꯩ ꯀꯔꯤ ꯇꯧꯔꯒ ꯀꯣꯛꯇꯣꯏꯅꯣ ꯈꯪꯗ꯭ꯔꯦ ꯏꯆꯦ꯫" "ꯌꯥꯔꯦ, ꯇꯥꯅꯤꯡꯗꯦ꯫ ꯂꯧꯅꯝꯒꯤ ꯆꯦꯔꯣꯜ ꯀꯌꯥꯁꯤꯡ ꯑꯗꯣ ꯑꯩ ꯇꯥꯕ ꯄꯥꯝꯗ꯭ꯔꯦ꯫ ꯆꯠꯈ꯭ꯔꯣ, ꯆꯠꯂꯣ!" ꯑꯁꯨꯝꯅ ꯍꯥꯏꯔꯝꯂꯒ ꯄꯥꯔꯤꯍꯟ ꯃꯃꯥꯕꯨ ꯄꯨꯔꯒ ꯏꯃꯨꯡꯂꯣꯝꯗ ꯆꯪꯈꯤ꯫ ꯊꯧꯕ ꯅꯨꯡꯉꯥꯏꯇꯅ ꯁꯨꯃꯥꯡꯗ ꯂꯦꯞꯄꯒ ꯂꯩꯍꯧꯈꯤ꯫ ꯈꯥꯕꯁꯨ ꯇꯈꯦꯜꯂꯩ ꯂꯩꯈꯤꯗꯕꯗꯒꯤ ꯃꯌꯨꯝ ꯄꯥꯜꯂꯣ ꯍꯥꯏꯕ ꯌꯥꯈꯤꯗ꯭ꯔꯦ꯫ ꯑꯍꯤꯡ ꯀꯌꯥ ꯇꯨꯝꯗꯗꯨꯅ ꯅꯥꯔꯗꯨꯅ ꯂꯩꯔꯝꯃꯤ꯫ ꯑꯅꯥꯕ ꯑꯗꯨ ꯂꯥꯏꯀꯟꯅꯕ ꯉꯝꯗꯗꯨꯅ ꯇꯥꯏꯕꯪꯄꯥꯜ ꯑꯁꯤ ꯊꯥꯗꯣꯛꯇꯨꯅ ꯆꯠꯈ꯭ꯔꯦ꯫